ꯃꯣꯔꯅꯤꯡ, ꯅꯣꯔꯊ ꯏꯁ꯭ꯠ ꯋꯤꯟꯗꯣꯅ ꯁꯟꯗꯣꯛꯆꯔꯤꯕ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯃꯀꯛꯃꯌꯨꯝ ꯇꯥꯖꯤꯗꯥꯅ ꯇꯔꯥꯝꯅ ꯑꯣꯛꯆꯔꯤ꯫ ꯉꯁꯤ ꯃꯅꯤꯄꯨꯔꯗ ꯄꯥꯎꯆꯦ ꯑꯌꯥꯝꯕ ꯄꯨꯊꯣꯛꯅꯗ꯭ꯔꯦ, ꯑꯗꯨꯕꯨ ꯅꯦꯁꯅꯦꯜ ꯑꯃꯗꯤ ꯏꯟꯇꯔꯅꯦꯁꯅꯦꯜ ꯃꯦꯗꯤꯌꯥꯁꯤꯡꯗ ꯀꯔꯤ ꯀꯔꯝꯕ ꯄꯥꯎꯁꯤꯡ ꯐꯣꯡꯅꯔꯤꯕꯒꯦ ꯍꯥꯏꯕꯗꯨ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯁꯤꯗ ꯂꯦꯡꯁꯤꯟꯗꯨꯅ ꯂꯩꯕꯤꯔꯦ ꯅꯤꯡꯊꯧꯈꯣꯡꯖꯝ ꯏꯕꯨꯡꯉꯣ ꯆꯧꯕꯤ ꯁꯤꯡ, ꯑꯦꯛꯖꯤꯀ꯭ꯌꯨꯇꯤꯚ ꯑꯦꯗꯤꯇꯔ, ꯃꯅꯤꯄꯨꯔ ꯃꯦꯜ꯫ ꯑꯣꯖꯥꯕꯨ ꯑꯍꯥꯟꯕꯗ ꯇꯔꯥꯝꯅ ꯑꯣꯛꯆꯔꯤ꯫ Thank you. ꯂꯣꯏꯅꯅ ꯑꯣꯖꯥ, ꯑꯍꯥꯟꯕꯗ ꯂꯥꯛꯆꯅꯤꯡꯕꯗꯤ ꯑꯩꯈꯣꯏꯒꯤ ꯂꯥꯛꯂꯤꯕ ꯂꯣꯛ ꯁꯚꯥ ꯃꯤꯈꯜꯒ ꯃꯔꯤ ꯂꯩꯅꯕ ꯉꯥꯛꯇ ꯑꯣꯏꯔꯦ꯫ ꯑꯗꯨꯕꯨ ꯑꯍꯥꯟꯕꯗ ꯑꯩꯅ ꯂꯧꯈꯠꯆꯕꯗ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯒꯤ ꯄꯥꯎꯇꯥꯛ ꯑꯃꯒꯤ ꯃꯈꯥꯗ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯒꯤ ꯃꯤꯑꯣꯏ ꯃꯉꯥꯅ ꯁꯥꯕ ꯃꯤꯍꯨꯠ ꯀꯥꯡꯕꯨ ꯑꯃ ꯑꯩꯈꯣꯏꯒꯤ ꯏꯝꯐꯥꯜꯗ ꯂꯥꯛꯇꯨꯅ ꯌꯦꯡꯁꯤꯜꯂꯝꯈ꯭ꯔꯦ ꯍꯥꯏꯕꯗꯨꯅꯤ ꯑꯣꯖꯥ꯫ ꯍꯥꯏꯗꯤ ꯃꯅꯤꯄꯨꯔꯗ ꯚꯣꯠ ꯑꯁꯤꯒ ꯃꯔꯤ ꯂꯩꯅꯅ ꯀꯩꯅꯣ, ꯄꯥꯏꯈꯠꯂꯤꯕ ꯁ꯭ꯇꯦꯠ ꯑꯁꯤꯗ ꯊꯕꯛ ꯊꯧꯔꯝꯁꯤꯡ ꯌꯦꯡꯁꯤꯜꯂꯝꯈ꯭ꯔꯦ ꯍꯥꯏꯕꯅꯤ ꯑꯣꯖꯥ꯫ ꯁ꯭ꯋꯥꯏ ꯃꯇꯥꯡꯁꯤꯗ ꯑꯩꯈꯣꯏꯒꯤ ꯅꯥꯀꯜ ꯑꯃꯔꯣꯝꯗꯒꯤ ꯑꯣꯄꯣꯖꯤꯁꯟ ꯄꯥꯔꯇꯤꯅ ꯍꯥꯏꯕ ꯇꯥꯔꯦ, ꯐꯣꯡꯗꯣꯛꯄꯗ ꯏꯂꯦꯛꯁꯟ ꯀꯃꯤꯁꯟꯅ ꯇꯧꯔꯤꯕ ꯊꯧꯑꯣꯡ ꯑꯁꯤ ꯑꯩꯈꯣꯏꯒꯤ ꯔꯨꯂꯤꯡ ꯄꯥꯔꯇꯤꯗ ꯈꯛꯇꯪ ꯁꯄꯣꯔꯠ ꯇꯧꯔꯕ꯭ꯔꯥ ꯍꯥꯏꯕ꯭ꯔꯥ ꯍꯥꯏꯕꯒꯤ ꯋꯥꯐꯝ ꯑꯗꯨꯅꯦ, ꯅ꯭ꯌꯨꯇ꯭ꯔꯦꯜ ꯑꯣꯏꯗ꯭ꯔꯦ ꯍꯥꯏꯕꯒꯤ ꯑꯩꯈꯣꯏꯒꯤ ꯑꯆꯧꯕ ꯑꯦꯂꯤꯒꯦꯁꯟ ꯑꯃ ꯄꯨꯊꯣꯛꯅꯔꯛꯂꯤ ꯍꯥꯏꯕ ꯇꯥꯔꯦ ꯑꯣꯖꯥ꯫ ꯁ꯭ꯋꯥꯏ ꯃꯇꯥꯡꯁꯤꯗ ꯀꯔꯤ ꯋꯥꯐꯝ ꯊꯝꯕꯤꯅꯤꯡꯏ? ꯇꯥꯖꯤꯗꯥ, ꯏꯍꯥꯟ ꯍꯥꯟꯅ ꯑꯩꯈꯣꯏꯅ ꯈꯪꯒꯗꯕꯁꯦ, ꯗꯦꯃꯣꯀ꯭ꯔꯦꯁꯤ ꯆꯠꯄ ꯂꯝ ꯑꯃꯗ ꯏꯂꯦꯛꯁꯟ ꯍꯥꯏꯕꯁꯤꯅ ꯑꯆꯧꯕ ꯊꯧꯗꯥꯡ ꯑꯃꯅꯤ꯫ ꯑꯦꯅꯤ ꯏꯚꯦꯟꯆꯨꯋꯦꯂꯤꯇꯤ, ꯏꯔꯥꯡ ꯊꯣꯛꯄ, ꯅꯦꯆꯔꯦꯜ ꯀꯦꯂꯥꯃꯤꯇꯤ ꯂꯩꯕ ꯈꯨꯗꯤꯡꯃꯛꯁꯤꯕꯨ ꯃꯥꯏꯊꯤꯕ ꯄꯤꯔꯒ, ꯚꯣꯏꯁ ꯑꯣꯐ the people ꯍꯥꯏꯕꯁꯤ ꯃꯥꯒꯤ ꯚꯣꯠꯇꯨꯗ ꯇꯥꯛꯀꯗꯧꯕꯅꯤꯅ, ꯏꯂꯦꯛꯁꯟ ꯀꯃꯤꯁꯟ ꯍꯥꯏꯕꯁꯤꯒꯤ ꯌꯥꯝ ꯆꯥꯎꯕ ꯊꯧꯗꯥꯡ ꯑꯃ ꯂꯩ꯫ ꯗꯦꯃꯣꯀ꯭ꯔꯦꯁꯤ ꯑꯁꯤ ꯄꯥꯡꯊꯣꯛꯅꯕꯒꯤꯗꯃꯛꯇ, ꯃꯥꯒꯤ ꯗꯦꯃꯣꯀ꯭ꯔꯦꯇꯤꯛ ꯀꯟꯇ꯭ꯔꯤꯅꯤ ꯍꯥꯏꯕꯒꯤꯗꯃꯛꯇ ꯏꯂꯦꯛꯁꯟ ꯀꯃꯤꯁꯟꯅ ꯇꯣꯉꯥꯟꯅ ꯃꯥꯒꯤ ꯑꯦꯅꯤ ꯚꯣꯠꯀꯤ ꯃꯅꯨꯡꯗ ꯃꯇꯝꯁꯤꯗꯩꯁꯤꯗ ꯑꯦꯅꯤ ꯄꯥꯋꯔ, ꯃꯥꯒꯤ ꯄꯥꯋꯔ ꯁꯤꯖꯤꯟꯅꯔꯒ ꯃꯤ ꯑꯃꯕꯨ, ꯁꯤꯇꯤꯖꯟ ꯑꯃꯕꯨ ꯚꯣꯠ ꯊꯥꯗꯍꯟꯕ ꯍꯥꯏꯕꯗꯣ ꯑꯗꯨꯒꯤ ꯗ꯭ꯌꯨꯇꯤꯅꯤ꯫ ꯍꯧꯖꯤꯛ ꯃꯅꯤꯄꯨꯔꯗ ꯍꯪꯅꯔꯤꯕ ꯀ꯭ꯋꯦꯁꯆꯟꯁꯤ ꯏꯂꯦꯛꯁꯟ ꯀꯃꯤꯁꯟꯅ ꯍꯧꯖꯤꯛ ꯂꯥꯛꯑꯒ ꯄꯥꯡꯊꯣꯛꯄ ꯅꯠꯇ꯭ꯔꯒ ꯄꯥꯡꯊꯣꯛꯇꯕꯗꯨ ꯅꯠꯇꯦ꯫ ꯍꯧꯖꯤꯛ ꯃꯌꯥꯝꯅ ꯍꯪꯅꯔꯤꯕꯁꯤ ꯃꯅꯤꯄꯨꯔꯗ ꯑꯗꯨꯛ ꯁꯥꯡꯅ ꯊꯣꯛꯈꯤꯕ ꯏꯔꯥꯡꯁꯤꯗ ꯒꯚꯔꯟꯃꯦꯟꯠ ꯑꯃꯅ ꯍꯌꯦꯡ ꯏꯂꯦꯛꯁꯟꯒꯤ ꯊꯥꯗꯔꯛꯀꯗꯧꯔꯤꯕ ꯃꯁꯤꯅꯔꯤ, ꯊꯥꯗꯔꯛꯀꯗꯧꯔꯤꯕ ꯁꯦ ꯄꯣꯂꯤꯡ ꯕꯨꯊ ꯈꯨꯗꯤꯡꯃꯛꯀꯤ ꯂꯥꯛꯀꯗꯧꯔꯤꯕ ꯌꯨꯅꯤꯐꯣꯔꯝ ꯁꯔꯚꯤꯁꯀꯤ, ꯑꯗꯨꯗꯒꯤ ꯑꯩꯈꯣꯏꯒꯤ ꯄꯨꯂꯤꯁ ꯅꯠꯇ꯭ꯔꯒ ꯄꯦꯔꯥꯃꯤꯂꯤꯇꯔꯤ ꯐꯣꯔꯁꯦꯁ, ꯏꯟꯗꯤꯌꯟ ꯑꯥꯔꯃꯤ ꯂꯣꯏꯅꯃꯛ ꯁꯤꯖꯤꯟꯅꯔꯒ ꯚꯣꯠ ꯊꯥꯗꯗꯕꯗꯤ ꯌꯥꯗꯦ ꯍꯥꯏꯕꯒꯤꯗꯤ ꯂꯥꯛꯀꯅꯤ꯫ ꯇꯧꯕꯇꯕꯨ ꯃꯅꯤꯄꯨꯔꯗ ꯊꯥ 10 ꯍꯦꯟꯅ ꯁꯣꯛꯈ꯭ꯔꯕ ꯃꯇꯝꯁꯤꯗꯩꯁꯤꯗ ꯏꯔꯥꯡ ꯊꯣꯛꯍꯟꯗꯅꯕꯒꯤꯗꯃꯛꯇ ꯀꯔꯤꯒꯤꯗꯃꯛꯇ ꯁꯦꯟꯇ꯭ꯔꯦꯜ ꯒꯚꯔꯟꯃꯦꯟꯠꯅ ꯃꯗꯨ ꯁꯤꯖꯤꯟꯅꯈꯤꯗꯦ ꯍꯥꯏꯕꯒꯤ ꯋꯥꯍꯪꯗꯨꯅꯤ ꯉꯔꯥꯡ ꯅꯍꯥꯟ ꯍꯪꯅꯔꯛꯏꯕꯁꯦ꯫ ꯑꯗꯨꯅ ꯏꯂꯦꯛꯁꯟꯒꯤꯗꯤ ꯄꯥꯡꯊꯣꯛꯇꯕ ꯌꯥꯗꯦ꯫ ꯗꯦꯃꯣꯀ꯭ꯔꯦꯁꯤ ꯆꯠꯄ ꯂꯩꯕꯥꯛ ꯑꯁꯤꯗꯗꯤ ꯁꯤꯇꯤꯖꯟ ꯑꯃꯒꯤ right to exercise his or her franchise ꯑꯗꯨꯅꯤ ꯍꯧꯖꯤꯛ ꯃꯌꯥꯝꯅ ꯍꯥꯏꯅꯔꯤꯕꯁꯦ꯫ ꯑꯗꯨꯅ Election Commission will use every single possible means, free and fair, ꯑꯗꯨꯒ ꯃꯤ ꯑꯃꯗ, ꯚꯣꯇꯔ ꯑꯃꯗ ꯑꯀꯤꯕ ꯑꯈꯪꯕ ꯂꯩꯍꯟꯗꯅ ꯚꯣꯠ ꯊꯥꯗꯍꯟꯗꯕ ꯍꯥꯏꯕꯗꯣ, ꯑꯗꯨ ꯏꯂꯦꯛꯁꯟ ꯀꯃꯤꯁꯟꯒꯤ ꯑꯆꯧꯕ ꯊꯧꯗꯥꯡꯅꯤ꯫ ꯑꯗꯨꯅ ꯗꯤꯕꯦꯠꯁꯤ ꯑꯅꯤꯅꯤ꯫ ꯃꯅꯤꯄꯨꯔꯗ ꯏꯔꯥꯡ ꯊꯣꯔꯛꯄ ꯃꯇꯝꯗꯅ ꯒꯚꯔꯟꯃꯦꯟꯠ ꯑꯣꯐ ꯏꯟꯗꯤꯌꯥ ꯅꯠꯇ꯭ꯔꯒ ꯒꯚꯔꯟꯃꯦꯟꯠ ꯑꯣꯐ ꯃꯅꯤꯄꯨꯔꯅ ꯏꯔꯥꯡ ꯊꯣꯛꯇꯅꯕꯒꯤꯗꯃꯛꯇ, ꯅꯣꯡꯃꯩ ꯑꯃ ꯀꯥꯞꯄꯛꯇꯅꯕꯒꯤꯗꯃꯛꯇ ꯃꯗꯨꯒꯤ ꯐꯣꯔꯁꯁꯨ ꯂꯩꯕꯗꯨ ꯁꯤꯖꯤꯟꯅꯈꯤꯗꯦ꯫ ꯑꯗꯨꯒ ꯏꯂꯦꯛꯁꯟꯒꯤꯗꯃꯛꯇꯗꯤ ꯃꯗꯨ ꯂꯥꯛꯏ ꯍꯥꯏꯕꯗꯨꯒꯤ ꯄꯦꯟꯗꯕꯗꯨꯅꯤ꯫ ꯗꯤꯐ꯭ꯔꯦꯟ ꯄꯣꯂꯤꯇꯤꯀꯦꯜ ꯄꯥꯔꯇꯤ ꯑꯃꯅ ꯍꯥꯏꯕ, ꯑꯃꯅ ꯍꯥꯏꯕꯁꯤꯅ ꯏꯂꯦꯛꯁꯟꯒꯤ ꯀꯦꯝꯄꯦꯟ ꯃꯈꯜ ꯑꯃꯅꯤ꯫ ꯄꯥꯔꯇꯤ ꯑꯃꯅ ꯄꯥꯔꯇꯤ ꯑꯃ ꯆꯩꯕ ꯍꯥꯏꯕꯁꯦ ꯗꯦꯃꯣꯀ꯭ꯔꯦꯁꯤꯒꯤ ꯃꯥꯒꯤ ꯇꯣꯉꯥꯟꯕ ꯑꯩꯈꯣꯏꯒꯤ ꯁꯛꯇꯝ ꯑꯃꯅꯤ꯫ ꯇꯧꯕꯇꯕꯨ ꯍꯧꯖꯤꯛ ꯀꯣꯃꯟ ꯄꯤꯄꯜꯅ ꯍꯧꯖꯤꯛ ꯌꯥꯝ ꯅꯨꯡꯉꯥꯏꯇꯅ ꯍꯪꯅꯔꯛꯏꯕꯗꯤ, "The government was not there when the people were suffering." ꯑꯗꯨꯅꯤ ꯍꯧꯖꯤꯛ ꯍꯥꯏꯅꯔꯤꯕꯁꯤ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯅꯥꯀꯜ ꯑꯃꯔꯣꯝꯗꯅ ꯑꯩꯈꯣꯏꯒꯤ ꯃꯅꯤꯄꯨꯔꯒꯤ ꯑꯩꯈꯣꯏꯒꯤ ꯃꯩꯔꯥ ꯄꯥꯏꯕꯤ ꯀꯥꯡꯂꯨꯞ ꯍꯥꯏꯕ ꯇꯥꯔꯦ, ꯑꯇꯣꯞꯄ ꯀꯥꯡꯂꯨꯞ ꯈꯔꯅ ꯁꯨꯝ ꯐꯣꯡꯗꯣꯛꯅꯔꯛꯄꯗ ꯑꯩꯈꯣꯏꯒꯤ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯑꯩꯈꯣꯏꯒꯤ ꯈꯨꯟꯗꯥꯃꯤꯟꯅꯔꯤꯕ ꯐꯨꯔꯨꯞ ꯈꯨꯗꯤꯡꯃꯛꯇ ꯑꯩꯈꯣꯏꯒꯤ ꯌꯥꯝꯅ ꯑꯆꯧꯕ ꯆꯩꯊꯦꯡ ꯐꯪꯅꯔꯤꯉꯩ ꯇꯥꯟꯖꯥ ꯑꯁꯤꯗ ꯍꯥꯏꯇꯥꯔꯦ, ꯑꯩꯈꯣꯏꯒꯤ ꯂꯥꯛꯂꯤꯕ ꯏꯂꯦꯛꯁꯟ ꯑꯁꯤꯗ ꯑꯩꯈꯣꯏꯒꯤ ꯁꯨꯝ ꯑꯣꯟꯁꯟꯅꯈꯤꯕꯒꯤ ꯃꯥꯏꯀꯩꯁꯦ ꯃꯥ ꯃꯥꯒꯤ ꯀꯩꯅꯣꯁꯦ ꯎꯅꯔꯦ꯫ ꯑꯗꯨꯕꯨ ꯑꯩꯈꯣꯏꯒꯤ ꯅꯪꯂꯤꯕ ꯑꯋꯥꯕꯁꯤꯡꯁꯦ ꯅꯤꯡꯁꯤꯡꯕꯤꯗꯨꯅ ꯑꯩꯈꯣꯏꯒꯤ ꯂꯝꯗꯝ ꯑꯁꯤꯒꯤ ꯃꯤꯌꯥꯝꯅ ꯑꯩꯈꯣꯏꯒꯤ ꯄꯥꯡꯊꯣꯛꯀꯗꯧꯔꯤꯕ ꯏꯂꯦꯛꯁꯟ ꯑꯁꯤꯗ ꯁꯔꯨꯛ ꯌꯥꯕꯤꯒꯅꯨ ꯍꯥꯏꯅ ꯑꯄꯤꯜ ꯇꯧꯔꯛꯄ ꯊꯦꯡꯅꯖꯩ꯫ ꯑꯣꯖꯥ, ꯁ꯭ꯋꯥꯏ ꯃꯇꯥꯡꯁꯤꯗ ꯀꯔꯤ ꯋꯥꯐꯝ ꯊꯝꯕꯤ? ꯃꯤꯈꯜ ꯄꯥꯡꯊꯣꯛꯄꯗ ꯁꯔꯨꯛ ꯌꯥꯒꯅꯨ ꯍꯥꯏꯕ, ꯁꯔꯨꯛ ꯌꯥꯒꯅꯨ ꯍꯥꯏꯕ, ꯁꯔꯨꯛ ꯌꯥꯒꯗꯕꯅꯤ ꯍꯥꯏꯕ ꯑꯗꯨꯅꯤ꯫ ꯗꯦꯃꯣꯀ꯭ꯔꯦꯁꯤ ꯍꯥꯏꯕꯁꯤꯗ ꯈ꯭ꯋꯥꯏꯗꯒꯤ ꯆꯥꯎꯕ ꯁꯤꯇꯤꯖꯟ ꯑꯃꯒꯤ ꯊꯧꯗꯥꯡꯗꯤ ꯌꯥꯅꯤꯡꯗꯕ ꯑꯗꯨ ꯕꯦꯂꯣꯠ ꯄꯦꯄꯔꯗ ꯅꯠꯇ꯭ꯔꯒ ꯍꯧꯖꯤꯛꯇꯤ ꯃꯇꯝ ꯑꯃꯗꯗꯤ ꯌꯥꯅꯤꯡꯗꯦ ꯍꯥꯏꯕꯁꯤ ꯆꯍꯤ 5ꯒꯤ ꯃꯇꯨꯡꯗ ꯅꯠꯇ꯭ꯔꯒ ꯄꯕ꯭ꯂꯤꯛꯅ ꯍꯥꯏꯔꯤꯕꯁꯤ ꯌꯥꯅꯤꯡꯗꯦ ꯍꯥꯏꯕꯁꯤ ꯕꯦꯂꯣꯠ ꯄꯦꯄꯔꯒꯤ ꯈꯨꯠꯊꯥꯡꯗꯒꯤ ꯍꯥꯏꯒꯗꯕꯅꯤ ꯍꯥꯏꯕꯅꯤ꯫ ꯍꯧꯖꯤꯛꯅ ꯕꯦꯂꯣꯠ ꯄꯦꯄꯔ ꯍꯥꯏꯗ꯭ꯔꯦ, ꯍꯧꯖꯤꯛꯅ ꯑꯩꯈꯣꯏꯒꯤ EVM, electronic machine ꯍꯥꯏꯅ ꯍꯥꯏꯔꯦꯀꯣ, ꯚꯣꯇꯤꯡ ꯃꯦꯁꯤꯟ ꯍꯥꯏꯗꯅ꯫ ꯑꯩꯒꯤ ꯋꯥꯈꯜꯗꯗꯤ ꯁꯤꯇꯤꯖꯟ ꯑꯃꯅ ꯀꯔꯤꯒꯨꯝꯕ ꯏꯟꯁꯇꯤꯇ꯭ꯌꯨꯁꯟ ꯑꯃ, ꯒꯚꯔꯟꯃꯦꯟꯠ ꯑꯃ ꯌꯥꯅꯤꯡꯗ꯭ꯔꯦ ꯍꯥꯏꯕꯁꯦ ꯍꯧꯖꯤꯛ ꯑꯩꯒꯤ ꯆꯍꯤ 5ꯗ ꯂꯥꯛꯄ ꯑꯩꯒꯤ ꯀꯣꯟꯁꯇꯤꯇ꯭ꯌꯨꯁꯅꯦꯜ ꯔꯥꯏꯠ ꯑꯦꯟ ꯗ꯭ꯌꯨꯇꯤ ꯃꯗꯨꯗ ꯐꯣꯡꯗꯣꯛꯀꯗꯕꯅꯤ ꯍꯥꯏꯕꯗꯨꯒꯤ ꯁ꯭ꯀꯨꯜ ꯑꯣꯐ ꯊꯣꯠꯇꯅꯤ ꯑꯩꯈꯣꯏꯅ ꯑꯦꯟꯗꯣꯔꯁ ꯇꯧꯔꯤꯕꯁꯦ꯫ ꯃꯅꯤꯄꯨꯔꯗ ꯊꯣꯛꯈ꯭ꯔꯤꯕ ꯏꯔꯥꯡ ꯃꯌꯥꯝ ꯑꯁꯤ ꯌꯥꯅꯤꯡꯗꯦ ꯅꯠꯇ꯭ꯔꯒ ꯑꯩꯈꯣꯏ ꯄꯥꯝꯗꯦ ꯍꯥꯏꯔꯒꯗꯤ ꯕꯣꯏꯀꯣꯠ, ꯑꯩꯈꯣꯏꯒꯤ ꯚꯣꯠ ꯊꯥꯗꯗꯕꯗꯨ ꯅꯠꯇꯦ꯫ ꯍꯥꯏꯗꯤ ꯑꯩꯈꯣꯏꯒꯤ ꯂꯥꯟ ꯑꯃ ꯅꯠꯇ꯭ꯔꯒ ꯈꯠꯅꯕ ꯇꯥꯔꯒꯗꯤ ꯑꯩꯈꯣꯏꯅ ꯍꯧꯖꯤꯛ ꯍꯥꯏꯅꯔꯤ ꯑꯩꯈꯣꯏꯒꯤ through the barrel of the gun, ꯂꯥꯟ ꯍꯥꯏꯁꯤꯗꯤ ꯅꯣꯡꯃꯩ ꯃꯔꯨ ꯀꯥꯞꯄꯒ ꯑꯩꯈꯣꯏꯒꯤ ꯂꯥꯟ ꯉꯝꯒꯗꯕꯅꯤ꯫ ꯑꯗꯨꯕꯨ ꯑꯩꯈꯣꯏꯒꯤ ꯗꯦꯃꯣꯀ꯭ꯔꯦꯁꯤ ꯆꯠꯄ ꯂꯩꯕꯥꯛꯇꯗꯤ ꯑꯩꯅ ꯑꯩꯒꯤ ꯁꯤꯇꯤꯖꯟ ꯑꯃ ꯑꯣꯏꯕꯒꯤ ꯅꯣꯠ ꯑꯣꯟꯂꯤ ꯑꯩꯒꯤ ꯔꯦꯁꯄꯣꯟꯁꯤꯕꯤꯂꯤꯇꯤ ꯅꯠꯇꯦ, constitutional right and duty to exercise my franchise, ꯑꯩꯒꯤ ꯂꯝꯗꯝꯁꯤꯒꯤ ꯆꯍꯤ 5ꯒꯤ ꯄꯥꯡꯊꯣꯛꯀꯗꯧꯔꯤꯕ ꯅꯠꯇ꯭ꯔꯒ ꯆꯍꯤ 5ꯗ ꯆꯠꯊꯔꯛꯀꯗꯕ ꯊꯧꯔꯝ ꯅꯠꯇ꯭ꯔꯒ ꯃꯃꯥꯡꯒꯤꯗꯨꯒꯤ ꯔꯤꯚꯤꯖꯟ ꯑꯃ ꯌꯦꯡꯉꯀꯥꯟꯗ ꯑꯩꯈꯣꯏ ꯃꯗꯨ ꯄꯦꯟꯗꯦ ꯍꯥꯏꯕꯒꯤꯗꯣ, it must be exercised by citizen ꯀꯣ꯫ ꯑꯗꯨꯅ ꯑꯩꯈꯣꯏꯒꯤ ꯍꯧꯖꯤꯛꯀꯤ ꯅꯣꯇꯥ ꯍꯥꯏꯅꯁꯨ ꯍꯥꯏꯔꯦ, ꯑꯩꯈꯣꯏꯒꯤ ꯚꯣꯠꯇ ꯑꯃ ꯅꯠꯇ꯭ꯔꯒ ꯑꯅꯤ ꯊꯥꯗꯕ ꯅꯠꯇ꯭ꯔꯒ ꯑꯃ ꯊꯥꯗꯕꯗ ꯑꯩꯈꯣꯏꯒꯤ ꯇꯣꯉꯥꯟꯅ ꯀꯂꯝ ꯑꯃꯁꯨ ꯌꯥꯎꯔꯦ, ꯑꯩ ꯀꯅꯥꯝꯇꯗ, ꯂꯦꯞꯄꯤꯕ ꯃꯌꯥꯝ ꯑꯁꯤ ꯑꯩ ꯀꯅꯥꯝꯇꯅ ꯑꯩꯅ ꯊꯥꯗꯅꯤꯡꯗꯦ ꯍꯥꯏꯕꯒꯤ꯫ ꯑꯗꯨꯅ ꯑꯩꯅ ꯑꯩꯈꯣꯏꯒꯤ ꯋꯥꯈꯜꯗꯗꯤ ꯕꯣꯏꯀꯣꯠ ꯍꯥꯏꯕ ꯑꯃ ꯅꯠꯇ꯭ꯔꯒ ꯑꯩꯈꯣꯏ ꯌꯥꯅꯤꯡꯗꯦ ꯍꯥꯏꯕꯒꯤ ꯍꯧꯖꯤꯛ ꯗꯤꯁꯀꯁꯟꯗꯨꯅꯦ꯫ ꯆꯍꯤ ꯑꯗꯨꯛ ꯌꯥꯝꯅ ꯁꯥꯡꯅ ꯃꯇꯝ ꯈꯔ ꯋꯥꯔꯛꯄ ꯃꯇꯝ ꯑꯁꯤꯗꯩꯁꯤꯗ ꯑꯩꯈꯣꯏꯒꯤ ꯁꯦꯟꯇ꯭ꯔꯦꯜ ꯒꯚꯔꯟꯃꯦꯟꯠ ꯅꯠꯇ꯭ꯔꯒ ꯁ꯭ꯇꯦꯠ ꯒꯚꯔꯟꯃꯦꯟꯠ ꯍꯧꯖꯤꯛ ꯃꯈꯣꯏꯅ ꯂꯧꯈꯠꯈꯤꯕ ꯊꯧꯗꯥꯡ ꯑꯗꯣ ꯌꯥꯅꯤꯡꯉꯤ ꯅꯠꯇ꯭ꯔꯒ ꯌꯥꯅꯤꯡꯗꯦ ꯍꯥꯏꯕꯗꯣ, it is a time for the people of Manipur꯫ ꯑꯗꯨꯃꯥꯏꯅ ꯑꯩꯈꯣꯏ ꯗꯤꯕꯦꯠ ꯑꯃ ꯀꯟꯅ ꯆꯠꯊꯔꯤ ꯍꯧꯖꯤꯛꯁꯦꯀꯣ꯫ ꯑꯗꯨꯅꯤ ꯑꯩꯈꯣꯏ ꯍꯧꯖꯤꯛ ꯌꯦꯡꯗꯧꯕꯁꯦ꯫ ꯊꯥꯒꯠꯆꯔꯤ ꯑꯣꯖꯥ꯫ ꯑꯗꯨꯒ ꯃꯊꯪꯗ ꯂꯥꯛꯆꯅꯤꯡꯕꯅ ꯑꯩꯈꯣꯏꯒꯤ ꯃꯌꯥꯝꯅ ꯍꯥꯏꯅꯔꯤꯕꯁꯤ ꯑꯩꯈꯣꯏꯒꯤ ꯄꯥꯔꯂꯤꯌꯥꯃꯦꯟꯠꯇ ꯋꯥ ꯉꯥꯡꯕ ꯉꯝꯒꯗꯕ ꯃꯤꯍꯨꯠ ꯈꯟꯁꯤ ꯍꯥꯏꯕꯅꯤ꯫ ꯑꯩꯈꯣꯏ ꯌꯥꯝꯅ ꯐꯩ ꯋꯥꯐꯝ ꯑꯁꯤ꯫ ꯑꯗꯨꯕꯨ ꯑꯩꯈꯣꯏꯒꯤ ꯄꯥꯔꯂꯤꯌꯥꯃꯦꯟꯠꯇ ꯋꯥ ꯉꯥꯡꯗ꯭ꯔꯕꯗꯤ ꯌꯥꯗꯦ ꯍꯥꯏꯕ ꯋꯥꯈꯜ ꯑꯃ ꯄ꯭ꯔꯖꯥꯗ ꯐꯥꯎꯍꯜꯂꯛꯂꯤꯕꯁꯤꯅ ꯇꯥꯛꯄꯗꯤ ꯑꯩꯈꯣꯏꯒꯤ ꯃꯅꯤꯄꯨꯔ ꯑꯁꯦ ꯏꯟꯗꯤꯌꯥ ꯒꯚꯔꯟꯃꯦꯟꯠꯅ ꯃꯔꯨ ꯑꯣꯏꯅ ꯂꯧꯗꯦ, ꯊꯑꯣꯏ ꯋꯥꯑꯣꯏꯗꯦ ꯍꯥꯏꯅ ꯎꯕ ꯌꯥꯕ꯭ꯔꯥ ꯍꯥꯏꯕꯗꯨꯒꯤ ꯑꯣꯖꯥꯒꯤ ꯑꯣꯏꯕ ꯋꯥꯈꯜꯂꯣꯟ ꯐꯣꯡꯗꯣꯛꯄꯤꯌꯨ꯫ ꯏꯟꯗꯤꯌꯥꯁꯤ ꯑꯩꯈꯣꯏꯒꯤ ꯄꯣꯂꯤꯇꯤꯀꯦꯜ ꯄꯥꯔꯇꯤ ꯃꯌꯥꯝ ꯑꯁꯤ ꯈꯨꯗꯝ ꯑꯣꯏꯅ ꯍꯥꯏꯔꯕꯗ, ꯑꯩꯈꯣꯏꯅ ꯋꯥꯔꯜꯗ ꯌꯦꯡꯅꯔꯤꯕꯁꯤ ꯌꯨꯅꯥꯏꯇꯦꯗ ꯁ꯭ꯇꯦꯠꯁ ꯑꯣꯐ ꯑꯃꯦꯔꯤꯀꯥ, ꯃꯥꯒꯤ ꯄꯣꯂꯤꯇꯤꯀꯦꯜ ꯄꯥꯔꯇꯤ ꯑꯅꯤꯁꯤꯅꯤ ꯍꯧꯖꯤꯛ ꯀꯟꯅ ꯑꯩꯈꯣꯏꯒꯤ ꯗꯤꯕꯦꯠ ꯅꯠꯇ꯭ꯔꯒ ꯃꯥꯒꯤ ꯄꯣꯂꯤꯁꯤ ꯄ꯭ꯔꯣꯒ꯭ꯔꯥꯝꯁꯤ ꯈꯟꯅꯔꯕ ꯃꯇꯨꯡꯗ ꯀꯨꯏꯅ ꯄꯥꯔꯂꯤꯌꯥꯃꯦꯟꯇꯔꯤ ꯏꯂꯦꯛꯁꯟꯁꯦ, ꯃꯈꯣꯏꯒꯤ ꯄ꯭ꯔꯦꯁꯤꯗꯦꯟꯁꯤꯌꯦꯜ ꯏꯂꯦꯛꯁꯟꯁꯤ ꯄꯥꯡꯊꯣꯛꯇ꯭ꯔꯤꯉꯩꯗ ꯑꯆꯧꯕ ꯈꯟꯅꯕ ꯅꯩꯅꯕ ꯗꯤꯕꯦꯠ ꯃꯌꯥꯝ ꯑꯁꯤ ꯇꯦꯂꯤꯚꯤꯖꯟꯗ ꯅꯠꯇ꯭ꯔꯒ ꯍꯧꯖꯤꯛꯇꯤ ꯌꯥꯝ ꯇꯣꯏꯅ ꯎꯔꯦ꯫ ꯏꯟꯗꯤꯌꯥꯒꯤ ꯂꯥꯏꯕꯛ ꯊꯤꯕ ꯑꯃ, ꯑꯆꯧꯕ ꯔꯤꯖꯟ ꯀꯣ, ꯏꯟꯗꯤꯌꯥꯁꯦ ꯑꯩꯈꯣꯏꯒꯤ ꯇꯣꯉꯥꯟ ꯇꯣꯉꯥꯟꯕ 1947ꯒꯤ ꯃꯇꯨꯡꯗ ꯇꯣꯉꯥꯟ ꯇꯣꯉꯥꯟꯕ ꯂꯝ, ꯑꯗꯨꯗꯒꯤ ꯀꯟꯇ꯭ꯔꯤ, ꯄ꯭ꯔꯣꯚꯤꯟꯁ ꯃꯌꯥꯝ ꯂꯩꯔꯝꯕꯁꯤ ꯄꯨꯟꯁꯤꯜꯂꯛꯄꯗ ꯃꯥꯒꯤ ꯔꯤꯖꯅꯦꯂꯤꯖꯝ, ꯑꯗꯨꯗꯒꯤ ꯃꯥꯒꯤ ꯇꯣꯉꯥꯟ ꯇꯣꯉꯥꯟꯕ ꯁꯛꯇꯝ ꯃꯌꯥꯝ ꯑꯁꯦ, ꯃꯜꯇꯤ ꯐꯦꯁꯦꯇꯦꯠ, ꯑꯩꯈꯣꯏꯒꯤ ꯇꯣꯉꯥꯟ ꯇꯣꯉꯥꯟꯕ ꯃꯌꯥꯝ ꯑꯁꯤꯒꯤ ꯂꯩꯐꯝ ꯊꯣꯛꯅꯕ ꯅꯠꯇ꯭ꯔꯒ ꯂꯩꯐꯝ ꯈꯨꯗꯣꯡ ꯆꯥꯅꯕ ꯄꯤꯅꯕ ꯍꯥꯏꯕꯗ ꯑꯩꯈꯣꯏꯒꯤ ꯃꯜꯇꯤ ꯄꯥꯔꯇꯤ ꯁꯤꯁꯇꯦꯝꯁꯤꯃ ꯂꯩꯈꯤꯕ ꯃꯔꯝ ꯑꯣꯏꯕꯅ ꯑꯆꯧꯕ ꯍꯦꯟꯗꯤꯀꯦꯞ ꯑꯃꯅꯤ ꯍꯧꯖꯤꯛ ꯏꯟꯗꯤꯌꯥꯒꯤ ꯄꯣꯂꯤꯇꯤꯀꯦꯜ ꯁꯤꯁꯇꯦꯝꯁꯦ꯫ ꯄꯥꯔꯂꯤꯌꯥꯃꯦꯟꯠ, ꯑꯩꯈꯣꯏꯒꯤ ꯑꯄꯔ ꯍꯥꯎꯁ, ꯂꯣꯋꯔ ꯍꯥꯎꯁꯅ ꯑꯩꯈꯣꯏꯒꯤ ꯔꯥꯖ꯭ꯌ ꯁꯚꯥ, ꯂꯣꯛ ꯁꯚꯥ ꯍꯥꯏꯅ ꯂꯩꯔꯤꯕ ꯁꯤꯗꯩꯁꯤꯗ ꯀꯅꯥꯒꯨꯝꯕ ꯃꯤꯑꯣꯏ ꯑꯃꯅ ꯃꯁꯤꯒꯤ ꯐ꯭ꯂꯣꯔ ꯑꯣꯐ the ꯍꯥꯎꯁꯇ ꯍꯥꯏꯒꯗꯕ ꯑꯃ, ꯃꯥꯒꯤ ꯑꯦꯛꯇꯤꯚꯤꯇꯤ ꯑꯃ ꯍꯧꯖꯤꯛꯇꯤ ꯇꯣꯉꯥꯟ ꯇꯣꯉꯥꯜꯂꯦ꯫ ꯇꯣꯉꯥꯟ ꯇꯣꯉꯥꯜꯂꯦ ꯍꯥꯏꯕꯗꯤ, ꯁꯦ ꯈꯨꯗꯝ ꯑꯣꯏꯅ ꯍꯥꯏꯔꯕꯗ ꯃꯅꯤꯄꯨꯔꯗꯁꯨ 1970, 80, 90 ꯁꯨꯝ ꯂꯥꯛꯄꯗ ꯑꯍꯥꯟꯕꯗ ꯑꯣꯜ ꯏꯟꯗꯤꯌꯥ ꯔꯦꯗꯤꯑꯣꯒꯤ ꯄꯥꯎ ꯈꯨꯗꯤꯡꯃꯛꯁꯤ ꯄꯨꯡ 7:30 ꯑꯌꯨꯛꯇ ꯅꯨꯡꯗꯥꯡ ꯋꯥꯏꯔꯝꯗ ꯇꯥꯟꯅꯗꯅ ꯀꯨꯏꯅ ꯂꯩꯔꯝꯃꯦ꯫ ꯁꯤ ꯑꯩꯈꯣꯏꯁꯨ ꯄꯤꯛꯏꯉꯩꯗ ꯏꯍꯥꯟ ꯍꯥꯟꯅ ꯑꯩꯈꯣꯏꯒꯤ ꯏꯟꯗꯣ ꯄꯥꯛ ꯋꯥꯔ ꯇꯧꯔꯛꯄꯁꯤꯗ 1971ꯗ ꯄꯨꯡ 7:30ꯒꯤ ꯄꯥꯎ ꯑꯌꯨꯛꯀꯤ ꯅꯨꯡꯗꯥꯡꯒꯤꯁꯤ ꯔꯦꯗꯤꯑꯣꯗꯅꯦ ꯑꯩꯈꯣꯏꯅ ꯇꯥꯔꯤꯕꯁꯦ, ꯅ꯭ꯌꯨꯁꯄꯦꯄꯔ ꯑꯃ ꯎꯈꯤꯗ꯭ꯔꯦ꯫ ꯃꯊꯪ ꯃꯊꯪ ꯂꯥꯛꯄꯗ ꯅ꯭ꯌꯨꯁꯄꯦꯄꯔꯁꯦ ꯑꯃꯨꯛ ꯎꯔꯝꯃꯤ꯫ ꯍꯧꯖꯤꯛꯇꯤ ꯀꯔꯝꯕ ꯇꯥꯏꯝꯅꯣ, ꯍꯧꯖꯤꯛ ꯀꯔꯝꯕ ꯃꯇꯝꯅꯣ ꯍꯥꯏꯕꯁꯤꯗꯤ ꯍꯧꯖꯤꯛꯇꯤ ꯏꯟꯐꯣꯔꯃꯦꯁꯟ ꯇꯦꯛꯅꯣꯂꯣꯖꯤꯁꯤ ꯌꯥꯝ ꯁꯥꯡꯈ꯭ꯔꯦ, ꯌꯥꯝ ꯄꯥꯛ ꯆꯥꯎꯈ꯭ꯔꯦ꯫ ꯈꯨꯗꯝ ꯑꯣꯏꯅ ꯍꯥꯏꯔꯕꯗ ꯑꯩꯈꯣꯏ ꯁ꯭ꯃꯥꯔꯠ ꯐꯣꯟ ꯑꯃ ꯍꯥꯏꯕꯁꯤ ꯃꯤꯑꯣꯏꯕ 10ꯒꯤ, 40ꯒꯤ, 100ꯒꯤ ꯄꯥꯎꯁꯤ ꯑꯩꯈꯣꯏ ꯍꯧꯖꯤꯛ ꯁ꯭ꯃꯥꯔꯠ ꯐꯣꯟꯗ ꯐꯪꯗꯅ ꯈꯨꯗꯛ ꯂꯣꯏꯅꯃꯛꯁꯤ ꯄꯥꯎꯁꯤ ꯐꯥꯎꯅꯔꯤ꯫ ꯑꯦꯟ ꯁꯝꯇꯥꯏꯝꯁ ꯀꯝꯃ꯭ꯌꯨꯅꯤꯀꯦꯁꯟ ꯍꯥꯏꯕꯁꯤ ꯀꯔꯤꯅꯣ ꯍꯥꯏꯕꯗ ꯃꯤ ꯑꯃꯒꯤ ꯃꯥꯅ ꯍꯥꯏꯒꯗꯕ ꯃꯌꯥꯝ ꯍꯥꯏꯕꯁꯦ not only parliament, not only assembly, ꯍꯧꯖꯤꯛꯇꯤ ꯃꯥꯒꯤ ꯃꯣꯠ, ꯃꯥꯒꯤ ꯐꯤꯂꯣꯁꯣꯐꯤ, ꯃꯥꯒꯤ ꯅꯨꯡꯗ ꯂꯩꯕ, ꯋꯥꯈꯜꯗ ꯂꯩꯕꯁꯤ ꯀꯔꯤꯅꯣ ꯍꯥꯏꯕꯒꯤ ꯐꯣꯡꯗꯣꯛꯄ ꯍꯥꯏꯕꯁꯦ ꯍꯧꯖꯤꯛꯇꯤ ꯃꯥꯁ ꯃꯤꯗꯤꯌꯥꯁꯤ ꯌꯥꯝ ꯄꯥꯛ ꯁꯟꯈ꯭ꯔꯦ ꯇꯥꯖꯤꯗꯀꯣ꯫ ꯑꯩꯅ ꯏꯚꯟ ꯑꯩꯈꯣꯏ ꯅ꯭ꯌꯨꯁꯄꯦꯄꯔ ꯅꯨꯡꯗꯥꯡꯗ ꯑꯩꯈꯣꯏ ꯅ꯭ꯌꯨꯁꯄꯦꯄꯔꯗ ꯄ꯭ꯔꯤꯟꯠ ꯅꯝꯃꯕ ꯃꯇꯨꯡꯗ ꯑꯌꯨꯛꯀ ꯊꯣꯔꯛꯄꯁꯦ, ꯊꯣꯔꯛꯇ꯭ꯔꯤꯉꯩꯒꯤ ꯃꯃꯥꯡꯗ ꯑꯩꯈꯣꯏꯗꯤ ꯅ꯭ꯌꯨꯁꯁꯦ ꯂꯥꯟꯕ ꯆꯨꯝꯕ ꯅꯩꯅꯕ ꯍꯥꯏꯕꯁꯦ ꯑꯣꯜꯔꯦꯗꯤ ꯎꯈ꯭ꯔꯕꯒꯤ ꯃꯇꯝꯅꯤ ꯍꯧꯖꯤꯛꯁꯦ꯫ ꯑꯗꯨꯅ ꯄꯥꯔꯂꯤꯌꯥꯃꯦꯟꯠ ꯃꯅꯨꯡꯗ ꯑꯩꯈꯣꯏꯒꯤ ꯋꯥ ꯉꯥꯡꯕ ꯅꯠꯇ꯭ꯔꯒ ꯑꯦꯁꯦꯝꯕ꯭ꯂꯤ ꯃꯅꯨꯡꯗ ꯋꯥ ꯉꯥꯡꯕ ꯍꯥꯏꯕꯁꯦ, it is very important. However, ꯍꯧꯖꯤꯛꯀꯤ ꯃꯇꯝꯁꯤꯗꯗꯤ ꯅꯣꯠ ꯑꯣꯟꯂꯤ ꯗꯤ ꯑꯩꯈꯣꯏꯒꯤ ꯄꯥꯔꯂꯤꯌꯥꯃꯦꯟꯇꯔꯤ ꯐꯣꯔꯝ ꯑꯣꯐ ꯒꯚꯔꯟꯃꯦꯟꯠꯁꯤꯗ ꯑꯦꯁꯦꯝꯕ꯭ꯂꯤ ꯅꯠꯇ꯭ꯔꯒ ꯀꯩꯅꯣꯗ ꯅꯠꯇꯦ, ꯑꯩꯈꯣꯏꯒꯤ ꯂꯣꯛ ꯁꯚꯥ, ꯔꯥꯖ꯭ꯌ ꯁꯚꯥ, ꯁꯤꯒꯤ ꯍꯥꯎꯁ, ꯑꯩꯈꯣꯏꯒꯤ ꯀꯣꯟꯁꯇꯤꯇ꯭ꯌꯨꯁꯟꯒꯤ ꯌꯨꯝꯐꯝ ꯑꯣꯏꯔꯤꯕ ꯁꯤ ꯅꯠꯇꯗꯅ ꯍꯧꯖꯤꯛꯇꯤ ꯃꯤꯗꯤꯌꯝꯁꯤ ꯌꯥꯝ ꯂꯩꯈ꯭ꯔꯦ꯫ ꯑꯗꯨꯅꯅꯦ ꯍꯧꯖꯤꯛ ꯃꯌꯥꯝꯅ ꯍꯥꯏꯅꯔꯤꯕꯁꯦ, ꯃꯤ ꯑꯃꯒꯤ ꯋꯥꯈꯜ, ꯃꯥꯒꯤ ꯄꯥꯡꯊꯣꯛꯀꯗꯕ ꯊꯧꯗꯥꯡ ꯃꯌꯥꯝ ꯑꯁꯦ, there are many ways how ꯃꯤꯅ ꯍꯥꯏꯔꯛꯀꯗꯕꯁꯦ꯫ ꯑꯗꯨꯅ ꯆꯨꯝꯃꯤ, ꯃꯤꯒꯤ ꯋꯥꯈꯜ ꯈꯟꯕ, ꯃꯥꯒꯤ ꯇꯨꯡꯒꯤ ꯚꯤꯖꯟꯁꯤ ꯀꯔꯤꯅꯣ ꯍꯥꯏꯕꯁꯦ ꯃꯤꯆꯝꯅ ꯈꯪꯅꯤꯡꯉꯛꯏ, ꯕꯤꯌꯣꯟ ꯗ ꯄꯣꯂꯤꯇꯤꯀꯦꯜ ꯄꯥꯔꯇꯤ ꯍꯥꯏꯕꯗꯨꯅꯤ꯫ ꯍꯧꯖꯤꯛꯇꯤ ꯁꯤ ꯔꯨꯂꯤꯡꯁꯤ BJPꯅꯤ, ꯑꯗꯒꯤ ꯏꯟꯗꯤꯌꯥꯗ ꯂꯩꯔꯤꯕꯁꯤ ꯀꯔꯝ ꯀꯔꯝꯕ ꯑꯣꯄꯣꯖꯤꯁꯟ ꯄꯥꯔꯇꯤꯅꯣ, ꯀꯔꯝꯕ ꯂꯩꯕꯅꯣ, ꯀꯣꯡꯒ꯭ꯔꯦꯁ, ꯑꯗꯒꯤ ꯖꯅꯇꯥ, ꯑꯗꯒꯤ ꯁꯥꯎꯠꯀꯤ ꯌꯥꯝ ꯂꯩꯔꯤꯕ, ꯏꯚꯟ ꯑꯩꯈꯣꯏꯒꯤ ꯂꯦꯐꯀꯤ CPI, CPIM, ꯃꯊꯪ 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 ꯊꯣꯔꯛꯏꯕ ꯄꯣꯂꯤꯇꯤꯀꯦꯜ ꯄꯥꯔꯇꯤ ꯃꯌꯥꯝ ꯑꯁꯤꯒꯤ ꯍꯧꯖꯤꯛꯇꯤ ꯃꯈꯣꯏꯒꯤ ꯚ꯭ꯌꯨꯁ ꯑꯦꯟ ꯑꯣꯄꯤꯅꯤꯌꯟꯁꯦ, it is now visible not only on the floor of the house. ꯍꯧꯖꯤꯛꯇꯤ ꯂꯩꯔꯤꯕꯁꯦ ꯗꯤꯐ꯭ꯔꯦꯟ ꯃꯤꯗꯤꯌꯥ, ꯃꯥꯁ ꯃꯤꯗꯤꯌꯥꯁꯤꯗ ꯌꯥꯝꯅ ꯎꯔꯦ꯫ ꯑꯗꯨ ꯃꯅꯤꯄꯨꯔꯒꯤꯁꯨ ꯃꯔꯛ ꯃꯔꯛꯇ ꯑꯩꯈꯣꯏꯅ ꯍꯧꯖꯤꯛ ꯄꯥꯝꯃꯤꯕ ꯂꯤꯗꯔꯁꯦ, ꯂꯥꯏꯟ ꯑꯣꯐ ꯊꯤꯡꯀꯤꯡꯁꯤ ꯌꯥꯝ ꯆꯨꯝꯅ ꯈꯟꯕ ꯉꯝꯕ, ꯑꯗꯨꯗꯒꯤ ꯇꯨꯡꯒꯤ ꯚꯤꯖꯟ ꯇꯥꯛꯄ ꯉꯝꯕ, ꯋꯥꯈꯜ ꯈꯟꯊꯔꯒ ꯍꯌꯦꯡ ꯆꯍꯤ 2035ꯇ ꯃꯅꯤꯄꯨꯔꯒꯤ ꯐꯤꯕꯝꯁꯤ ꯀꯔꯤ ꯂꯩꯔꯛꯀꯅꯤ, ꯍꯧꯖꯤꯛꯀꯤ ꯏꯁꯨꯁꯤꯅ ꯀꯔꯝꯕ ꯃꯑꯣꯡꯗ ꯔꯤꯖꯣꯂꯨꯁꯟ ꯑꯃ ꯄꯨꯔꯛꯀꯅꯤ, how to bring a resolve about this ongoing crisis ꯍꯥꯏꯕꯗꯨꯒꯤ, ꯑꯗꯨꯅꯤ ꯃꯌꯥꯝꯅ ꯍꯥꯏꯅꯔꯛꯏꯕꯁꯦ꯫ ꯍꯥꯏꯕꯗꯤ ꯆꯨꯝꯅꯒꯤ ꯑꯩꯈꯣꯏꯒꯤ ꯊꯤꯌꯦꯇ꯭ꯔꯤꯀꯦꯜ, ꯉꯥꯏꯍꯥꯛꯀꯤ ꯗ꯭ꯔꯃꯥꯒꯤ ꯃꯥꯟꯕ, ꯑꯃꯒꯤ ꯃꯥꯟꯕ, ꯑꯗꯨ ꯅꯠꯇꯕꯤꯗ ꯚꯦꯔꯤ ꯁꯤꯔꯤꯌꯁꯂꯤ ꯋꯤꯁꯗꯝ ꯌꯥꯎꯕ, ꯇꯨꯡꯒꯤ ꯁꯥꯟꯅ ꯎꯕ ꯉꯝꯕ ꯃꯗꯨꯒꯨꯝꯕ, irrespective of their age, ꯑꯗꯨꯅꯤ ꯆꯍꯤꯒꯤ ꯅꯠꯇꯕꯤꯗ ꯑꯩꯈꯣꯏꯒꯤ, ꯑꯗꯨꯅꯤ ꯄꯕ꯭ꯂꯤꯛꯅ ꯑꯦꯛꯁꯄꯦꯛ ꯇꯧꯅꯔꯤꯕꯁꯦ, ꯑꯗꯨꯅꯤ ꯍꯧꯖꯤꯛꯀꯤ ꯃꯤꯗꯤꯌꯥꯗ ꯎꯅꯔꯤꯕꯁꯦ꯫ ꯊꯥꯒꯠꯆꯔꯤ ꯑꯣꯖꯥ꯫ ꯑꯩꯈꯣꯏꯒꯤ ꯑꯣꯖꯥꯅ ꯑꯩꯈꯣꯏꯒꯤ ꯃꯔꯤꯛ ꯆꯨꯝꯕ ꯋꯥꯐꯝ, ꯃꯦꯗꯤꯌꯥꯗ ꯍꯥꯏꯗꯤ ꯑꯇꯣꯞ ꯑꯇꯣꯞꯄ ꯑꯩꯈꯣꯏꯒꯤ ꯄ꯭ꯂꯦꯠꯐꯣꯝ ꯃꯌꯥꯝ ꯑꯃ ꯑꯩꯈꯣꯏꯒꯤ ꯑꯦꯛꯁꯄ꯭ꯔꯦꯁ ꯇꯧꯕꯒꯤ ꯖꯒꯥ ꯂꯩ ꯍꯥꯏꯕꯗꯨ ꯑꯣꯖꯥꯅ ꯊꯝꯕꯤꯈ꯭ꯔꯦ꯫ ꯑꯗꯨꯒ ꯃꯔꯤ ꯂꯩꯅꯅ ꯑꯩꯈꯣꯏꯒꯤ ꯑꯐꯕ ꯀꯦꯟꯗꯤꯗꯦꯠ ꯈꯟꯕ ꯍꯥꯏꯕꯁꯤꯗ ꯑꯩꯈꯣꯏꯒꯤ ꯃꯦꯗꯤꯌꯥꯅ ꯂꯧꯕ ꯌꯥꯕ ꯀꯔꯤ ꯀꯔꯤ ꯊꯧꯗꯥꯡ ꯂꯩ ꯍꯥꯏꯕꯗꯨꯁꯨ ꯑꯣꯖꯥꯅ ꯈꯔ ꯎꯕꯤꯕ ꯋꯥꯐꯝ ꯈꯔ ꯊꯝꯕꯤꯌꯨ꯫ ꯑꯩ ꯅꯍꯥꯟꯁꯤ, ꯄꯕ꯭ꯂꯤꯛ ꯗꯤꯁꯀꯣꯔꯁꯃꯛꯇꯤ ꯅꯠꯇꯦ, ꯑꯩꯈꯣꯏ ꯃꯌꯥꯝ ꯍꯥꯏꯐꯦꯠ ꯈꯟꯅꯕ ꯅꯩꯅꯕ ꯑꯃꯗ ꯁꯔꯨꯛꯁꯤ ꯉꯥꯏꯍꯥꯛꯇꯪ ꯌꯥꯎꯕꯒꯤ ꯈꯨꯗꯣꯡꯆꯥꯕ ꯑꯃ ꯄꯤꯔꯛꯄꯅꯦ, ꯑꯩꯈꯣꯏꯁꯨ ꯌꯥꯎꯔꯨꯔꯦ꯫ ꯑꯗꯨꯗ level of discussion, level of charges, ꯃꯤꯑꯣꯏꯕ ꯑꯃꯅ ꯃꯤꯑꯣꯏꯕ ꯑꯃꯗ ꯑꯩꯒꯤ ꯚꯣꯠ ꯂꯦꯞꯄꯕꯅꯤ ꯍꯥꯏꯗꯅ ꯑꯩꯈꯣꯏꯒꯤ ꯃꯤ ꯑꯃꯒꯤ ꯗꯤꯒꯅꯤꯇꯤ ꯍꯥꯠꯄꯀꯣ, ꯑꯩꯒꯤ ꯄꯔꯁꯅꯦꯜ ꯅꯠꯇ꯭ꯔꯒ ꯑꯩꯒꯤ, ꯌꯦꯁ, ꯀꯔꯤꯒꯨꯝꯕ ꯄꯕ꯭ꯂꯤꯛ ꯂꯤꯗꯔ ꯑꯃ ꯑꯣꯏꯒꯦ ꯍꯥꯏꯕ ꯇꯥꯔꯒꯗꯤ ꯃꯥꯒꯤ ꯑꯉꯥꯡ ꯑꯣꯏꯔꯤꯉꯩꯗꯒꯤ ꯅꯠꯇ꯭ꯔꯒ ꯃꯥꯒꯤ ꯄꯔꯁꯅꯦꯜ ꯀꯦꯔꯦꯛꯇꯔ ꯑꯁꯤ ꯂꯣꯏꯅꯃꯛꯁꯤ ꯂꯥꯏꯃꯛꯇꯤ ꯅꯠꯇꯦ ꯃꯤꯑꯣꯏꯕ ꯍꯥꯏꯕꯁꯦꯀꯣ꯫ ꯑꯗꯨꯅ ꯃꯥꯒꯤ ꯑꯆꯨꯝꯕ ꯑꯐꯕ ꯍꯥꯏꯕꯁꯤ ꯂꯩꯀꯥꯏꯗ, ꯁ꯭ꯀꯨꯜꯗ, ꯀꯣꯂꯦꯖꯇ, ꯌꯨꯅꯤꯚꯔꯁꯤꯇꯤꯗ ꯑꯗꯨꯝ ꯃꯥꯁꯦ ꯀꯔꯝꯕꯅꯣ ꯍꯥꯏꯕꯁꯦ ꯑꯗꯨꯝ ꯃꯥꯒꯤ ꯑꯌꯥꯝꯕ ꯂꯣꯏꯅꯃꯛꯁꯦ ꯈꯪꯉꯦ꯫ ꯑꯗꯨꯕꯨ ꯃꯔꯛ ꯃꯔꯛꯇ ꯍꯧꯖꯤꯛ ꯃꯅꯤꯄꯨꯔꯒꯤ ꯄ꯭ꯔꯖꯥꯗ ꯂꯩꯔꯤꯕ ꯅꯠꯇ꯭ꯔꯒ ꯃꯤꯆꯝꯗ ꯂꯩꯔꯤꯕꯁꯦ ꯑꯩꯒꯤ ꯍꯦꯟꯁꯦꯠ ꯑꯃꯗꯒꯤ, ꯁꯣꯁꯤꯌꯦꯜ ꯃꯦꯗꯤꯌꯥ ꯑꯃꯗꯒꯤ ꯑꯩꯒꯤ ꯀꯦꯟꯗꯤꯗꯦꯠ ꯑꯃ ꯄ꯭ꯔꯣꯃꯣꯁꯟꯒꯤꯗꯃꯛꯇ ꯑꯇꯣꯞꯄ ꯑꯃꯕꯨ ꯌꯥꯝꯅ ꯑꯩꯈꯣꯏꯒꯤ ꯑꯆꯣꯞꯄ, ꯑꯗꯨꯗꯒꯤ ꯑꯩꯈꯣꯏꯒꯤ ꯑꯟꯄꯥꯔꯂꯥꯃꯦꯟꯇꯔꯤ ꯑꯣꯏꯕ, ꯑꯩꯈꯣꯏꯅ ꯏꯃꯨꯡꯗ ꯅꯠꯇ꯭ꯔꯒ ꯂꯩꯀꯥꯏꯗ ꯁꯤꯖꯤꯟꯅꯕ ꯌꯥꯗꯕ ꯋꯥꯍꯩ ꯋꯥꯇꯥ ꯁꯤꯖꯤꯟꯅꯔꯛꯄ ꯑꯁꯦ, ꯑꯥꯏ ꯊꯤꯡꯛ ꯑꯁꯤꯗꯤ ꯑꯩꯈꯣꯏ ꯑꯥꯎꯠꯔꯥꯏꯠꯂꯤ ꯑꯩꯗꯤ ꯑꯗꯨꯝ ꯔꯤꯖꯦꯛ ꯇꯧꯅꯤꯡꯉꯤ꯫ ꯔꯤꯖꯦꯛ ꯇꯧꯅꯤꯡꯉꯤ ꯍꯥꯏꯕꯗꯤ ꯃꯤ ꯑꯃꯅ ꯀꯔꯤꯒꯤꯗꯃꯛꯇ ꯃꯥꯒꯤ ꯀꯦꯟꯗꯤꯗꯦꯠ ꯑꯃꯒꯤ ꯁꯄꯣꯔꯠ ꯇꯧꯅꯕꯒꯤꯗꯃꯛꯇ ꯑꯇꯣꯞꯄ ꯑꯃꯕꯨ ꯑꯩꯈꯣꯏꯒꯤ ꯐꯖꯗꯕ ꯃꯑꯣꯡꯗ ꯍꯥꯏꯕ ꯍꯥꯏꯕꯗꯣ, that is very unfortunate. ꯃꯗꯨ ꯁꯨꯡꯇꯧ ꯇꯧꯔꯣꯏꯗꯕꯅꯤ꯫ ꯄꯥꯔꯂꯥꯃꯦꯟꯠꯇ ꯍꯟꯗꯛ ꯏꯂꯦꯛꯁꯟ ꯄꯥꯡꯊꯣꯛꯀꯗꯧꯔꯦ, ꯀꯦꯟꯗꯤꯗꯦꯠ ꯀꯌꯥꯅꯣ ꯍꯥꯏꯕꯗꯣ, ꯃꯥꯒꯤ ꯀꯦꯟꯗꯤꯗꯦꯠ ꯄ꯭ꯔꯣꯃꯣꯁꯟꯒꯤꯗꯃꯛꯇ ꯑꯇꯣꯞꯄ ꯑꯃꯕꯨ ꯃꯥꯒꯤ ꯀꯔꯤꯒꯤ ꯑꯩꯈꯣꯏꯒꯤ ꯐꯖꯗꯕ ꯋꯥꯍꯩꯅ ꯆꯩꯕ ꯍꯥꯏꯕꯗꯣ, it belittles our social structure. ꯑꯩꯈꯣꯏꯒꯤ ꯆꯠꯅ ꯀꯥꯡꯂꯣꯟ ꯑꯁꯦ ꯑꯁꯤꯕꯨ ꯌꯥꯝꯅ ꯍꯟꯊꯅ ꯌꯦꯡꯕ ꯑꯗꯨꯒꯨꯝꯕ ꯑꯃꯅꯦꯅ ꯑꯩꯈꯣꯏ ꯂꯧꯏ꯫ ꯑꯗꯨꯒ ꯃꯤꯗꯤꯌꯥꯅꯁꯨ ꯀꯔꯤꯒꯨꯝꯕ ꯇꯥꯡꯀꯛ ꯇꯥꯡꯀꯛꯇ ꯋꯤ ꯄ꯭ꯔꯣꯃꯣꯠ, ꯑꯩꯈꯣꯏꯅ ꯍꯦꯛ ꯏꯟꯇꯔꯚ꯭ꯌꯨ ꯂꯧꯕ ꯅꯠꯇ꯭ꯔꯒ ꯑꯩꯈꯣꯏꯅ ꯏꯟꯗꯤꯄꯦꯟꯗꯦꯟꯠꯂꯤ ꯂꯧꯕꯗꯁꯨ ꯑꯩꯈꯣꯏꯒꯤ ꯃꯤ ꯑꯃꯕꯨ ꯄ꯭ꯔꯣꯃꯣꯠ ꯇꯧꯕꯗꯣ, I think we should not be a facilitator to any vile allegation ꯅꯠꯇ꯭ꯔꯒ ꯑꯩꯈꯣꯏꯒꯤ ꯏꯔꯥꯡ ꯊꯣꯛꯅꯕ, ꯍꯥꯏꯕꯗꯤ media also has its own responsibility. ꯑꯩ ꯃꯤꯗꯤꯌꯥꯒꯤ ꯃꯤ ꯑꯃꯅ ꯍꯦꯛꯇ ꯀꯧꯔꯒ ꯄꯪꯍꯥꯏ ꯍꯥꯏꯕꯒꯤ ꯄ꯭ꯂꯦꯠꯐꯣꯔꯝ ꯑꯃ ꯄꯤꯕꯗꯣ, I think they will be using, abusing and misusing the platform of media. ꯍꯥꯏꯗꯤ ꯑꯩꯈꯣꯏꯒꯤ ꯂꯩꯔꯤꯕ ꯃꯥꯁ ꯃꯤꯗꯤꯌꯥ ꯑꯁꯤ ꯀꯅꯥꯒꯨꯝꯕ ꯃꯤ ꯑꯃꯅ ꯂꯥꯛꯑꯒ ꯑꯩꯈꯣꯏꯒꯤ ꯄ꯭ꯂꯦꯠꯐꯣꯔꯝꯁꯦ ꯔꯣꯡꯂꯤ ꯑꯕ꯭ꯌꯨꯁ, ꯃꯤꯁꯌꯨꯁ, ꯑꯗꯨ ꯅꯠꯇꯕꯤꯗ ꯑꯩꯈꯣꯏꯁꯨ ꯌꯥꯝꯅ ꯐꯖꯕ ꯃꯑꯣꯡꯗ ꯂꯦꯝꯕ ꯍꯥꯏꯕꯁꯦ, media should be able to reflect the maturity of the people. ꯑꯗꯨꯒ ꯑꯃꯅ ꯑꯃ ꯀꯥꯡ ꯈꯣꯡ ꯆꯥꯏꯅꯕ, ꯄꯉꯥꯡ ꯉꯥꯡꯅꯕꯒꯤꯗꯃꯛꯇ ꯄ꯭ꯂꯦꯠꯐꯣꯔꯝ ꯑꯃ ꯄꯤꯕ ꯍꯥꯏꯕꯗꯣ, I think media also should own up the responsibility. ꯋꯥꯍꯪ ꯍꯪꯕꯗ ꯅꯠꯇ꯭ꯔꯒ ꯑꯩꯈꯣꯏꯒꯤ ꯆꯠꯅ ꯀꯥꯡꯂꯣꯟꯗ ꯅꯠꯇ꯭ꯔꯒ ꯑꯃꯅ ꯑꯃꯕꯨ ꯆꯩꯍꯜꯂꯒ ꯑꯩꯈꯣꯏꯅ ꯍꯔꯥꯎꯕ ꯑꯗꯨꯒꯨꯝꯕꯗꯨꯗꯤ, I think that is not the way how matured media should be performing today, ꯔꯖꯤꯇꯥ꯫ ꯊꯥꯒꯠꯆꯔꯤ ꯑꯣꯖꯥ, ꯌꯥꯝꯅ ꯃꯔꯨ ꯑꯣꯏꯕ ꯋꯥꯐꯝ ꯀꯌꯥ ꯊꯝꯕꯤꯔꯦ꯫ ꯃꯊꯪꯗ ꯂꯥꯛꯆꯅꯤꯡꯕꯅ ꯑꯩꯈꯣꯏꯒꯤ ꯍꯧꯖꯤꯛ ꯑꯣꯏꯔꯤꯕ ꯐꯤꯕꯝ ꯑꯁꯤ ꯌꯦꯡꯂꯒ ꯑꯩꯈꯣꯏꯒꯤ ꯀꯦꯟꯗꯤꯗꯦꯠ ꯃꯁꯤꯡ ꯑꯁꯤ ꯌꯥꯝꯍꯜꯂꯣꯏꯁꯤ, ꯀꯃꯟ ꯀꯦꯟꯗꯤꯗꯦꯠ ꯑꯃ ꯊꯥꯒꯠꯁꯤ ꯍꯥꯏꯕ ꯋꯥꯐꯝ ꯀꯟꯅ ꯑꯩꯈꯣꯏꯒꯤ ꯁꯣꯁꯤꯌꯦꯜ ꯃꯦꯗꯤꯌꯥꯗ ꯀꯟꯅ ꯐꯣꯡꯗꯣꯛꯅꯔꯛꯂꯤ ꯑꯣꯖꯥ꯫ ꯁ꯭ꯋꯥꯏ ꯃꯇꯥꯡꯗꯅ ꯑꯣꯖꯥꯒꯤ ꯀꯔꯤ ꯃꯣꯠ ꯂꯩꯕꯤꯕꯒꯦ? ꯑꯩꯅ ꯉꯁꯥꯏ ꯍꯥꯏꯈꯤꯕꯗꯨꯅꯤ, ꯏꯟꯗꯤꯌꯥꯁꯤ ꯑꯩꯈꯣꯏꯒꯤ ꯀꯟꯇ꯭ꯔꯤ ꯑꯃ ꯑꯣꯏꯔꯛꯄ ꯃꯇꯝꯗ ꯑꯆꯧꯕ ꯑꯣꯚꯔ 500 ꯑꯩꯈꯣꯏꯒꯤ ꯀꯩꯅꯣꯗ ꯄ꯭ꯔꯤꯟꯁꯤꯄꯜ ꯀꯤꯡꯗꯝ ꯃꯌꯥꯝ, ꯑꯩꯈꯣꯏꯒꯤ ꯄ꯭ꯔꯤꯟꯁꯂꯤ ꯁ꯭ꯇꯦꯠ ꯃꯌꯥꯝꯁꯤ ꯄꯨꯟꯁꯤꯜꯂꯛꯄ, ꯇꯣꯉꯥꯟ ꯇꯣꯉꯥꯟꯕ ꯑꯩꯈꯣꯏꯒꯤ ꯔꯤꯖꯅꯦꯜ ꯑꯣꯏꯕ, ꯃꯜꯇꯤ ꯑꯦꯊꯅꯤꯛ ꯑꯣꯏꯕ, ꯇꯣꯉꯥꯟ ꯇꯣꯉꯥꯟꯕ ꯐꯨꯔꯨꯞ ꯃꯌꯥꯝ ꯂꯩꯕꯁꯤꯗꯒꯤ ꯑꯩꯈꯣꯏꯁꯤ ꯍꯦꯛ ꯍꯧꯔꯛꯄꯗꯒꯤ ꯗꯦꯃꯣꯀ꯭ꯔꯦꯁꯤꯁꯤ ꯈꯪꯗ꯭ꯔꯤꯉꯩꯗ ꯑꯩꯈꯣꯏꯒꯤ ꯃꯍꯥꯠꯃꯥ ꯒꯥꯟꯙꯤꯅ ꯍꯥꯏꯕ ꯑꯃ ꯑꯩꯈꯣꯏ ꯃꯔꯛ ꯃꯔꯛꯇ ꯃꯗꯨ ꯃꯤꯅ ꯇꯥꯍꯧꯕ꯭ꯔꯥ, ꯂꯥꯏꯔꯤꯛ ꯑꯣꯏꯅ ꯂꯩꯕ꯭ꯔꯥ ꯑꯗꯨꯗꯤ ꯈꯪꯗ꯭ꯔꯦ꯫ "ꯐ꯭ꯔꯤꯗꯝ ꯀꯦꯟ ꯋꯦꯠ" ꯍꯥꯏꯕ ꯑꯃ ꯍꯥꯏꯈꯤꯕꯀꯣ꯫ ꯏꯟꯗꯤꯌꯥꯁꯤ ꯃꯥꯒꯤ ꯀꯩꯅꯣꯅꯤ, ꯀꯩꯅꯣꯗꯒꯤ, ꯏꯁ ꯏꯟꯗꯤꯌꯥ ꯀꯝꯄꯅꯤꯗꯒꯤ ꯑꯩꯈꯣꯏꯒꯤ ꯒ꯭ꯔꯦꯠ ꯕ꯭ꯔꯤꯇꯟꯒꯤ ꯃꯈꯥꯒꯤ ꯑꯦꯗꯃꯤꯅꯤꯁꯇ꯭ꯔꯦꯁꯟ ꯂꯩꯕꯁꯤ ꯃꯥꯅ "ꯐ꯭ꯔꯤꯗꯝ ꯀꯦꯟ ꯋꯦꯠ", ꯑꯩꯈꯣꯏ ꯍꯥꯟꯅ ꯂꯥꯏꯔꯤꯛ ꯂꯥꯏꯁꯨ ꯍꯩꯒꯗꯕꯅꯤ, ꯑꯩꯈꯣꯏ ꯍꯥꯟꯅ ꯆꯥꯎꯈꯠꯀꯗꯕꯅꯤ, ꯑꯩꯈꯣꯏ ꯇꯣꯉꯥꯟꯅ ꯏꯟꯗꯤꯄꯦꯟꯗꯦꯟ ꯑꯣꯏꯔꯀꯥꯟꯗ ꯑꯩꯈꯣꯏ ꯑꯐꯕ ꯋꯥꯈꯜ ꯈꯟꯕꯒꯤ, ꯑꯗꯨꯒꯤ ꯍꯥꯏꯕꯒꯤꯗꯃꯛꯇ ꯗꯤꯕꯦꯠ ꯑꯆꯧꯕ ꯑꯃ ꯆꯠꯅꯈꯤꯅ ꯍꯥꯏꯔꯤ꯫ ꯍꯥꯏꯕꯗꯤ ꯑꯩꯈꯣꯏꯒꯤ ꯂꯩꯔꯤꯕꯁꯤ ꯃꯤꯑꯣꯏ, ꯑꯩ ꯍꯌꯦꯡ ꯀꯔꯤꯒꯨꯝꯕ ꯐꯨꯠꯕꯣꯜ ꯐꯤꯜ ꯑꯃꯗ ꯑꯩꯒꯤ ꯇꯤꯝ ꯑꯃ ꯊꯣꯔꯛꯄꯗ ꯑꯩꯒꯤ ꯇꯤꯝꯗꯨ ꯍꯥꯟꯅ ꯐꯖꯅ ꯄ꯭ꯔꯤꯄꯦꯌꯔ ꯇꯧꯔꯒ ꯊꯥꯗꯣꯛꯀꯗꯕꯅꯦ꯫ ꯑꯗꯨꯒꯤ ꯑꯣꯄꯣꯅꯦꯟꯗꯨꯅ ꯍꯦꯛꯇ ꯍꯦꯛ ꯊꯣꯔꯛꯄꯒ ꯇꯤꯝ ꯑꯃ ꯊꯥꯗꯣꯛꯇꯕ ꯌꯥꯗꯦꯅ ꯊꯥꯗꯣꯛꯑꯒ ꯍꯦꯛꯇ ꯁꯥꯟꯅꯕꯗꯨ ꯍꯦꯛ ꯌꯥꯝ ꯋꯥꯟ ꯁꯥꯏꯗꯦꯠ ꯑꯣꯏꯕꯗꯨ ꯅꯠꯇꯦ꯫ ꯑꯗꯨꯅ ꯗꯦꯃꯣꯀ꯭ꯔꯦꯁꯤ ꯑꯁꯤꯗ ꯑꯩꯈꯣꯏꯅ ꯆꯠꯄꯁꯤꯗꯩꯁꯤꯗ ꯑꯩꯈꯣꯏꯒꯤ ꯐꯨꯔꯨꯞꯀꯤ ꯑꯣꯏꯕ, ꯑꯗꯒꯤ ꯔꯤꯖꯅꯦꯂꯤꯖꯝ ꯄ꯭ꯂꯁ ꯑꯩꯈꯣꯏꯒꯤ ꯃꯜꯇꯤ ꯄꯥꯔꯇꯤ ꯁꯤꯁꯇꯦꯝ ꯑꯣꯏꯕꯅꯤꯅ ꯃꯗꯨꯒꯤ ꯑꯆꯧꯕ ꯍꯦꯟꯗꯤꯀꯦꯞ ꯑꯃꯅꯤ꯫ ꯑꯩꯅ ꯁꯨꯝ ꯈꯟꯕꯗ ꯍꯧꯖꯤꯛ BJPꯒꯤ ꯅꯠꯇ꯭ꯔꯒ RSSꯀꯤ ꯋꯥꯈꯜꯗ ꯂꯣꯛ ꯁꯚꯥꯒꯤ ꯏꯂꯦꯛꯁꯟꯒ ꯁ꯭ꯇꯦꯠ ꯏꯂꯦꯛꯁꯟꯁꯤꯒ ꯆꯍꯤ ꯑꯃꯗ ꯑꯦꯠ ꯋꯥꯟ ꯇꯥꯏꯝ ꯄꯥꯡꯊꯣꯛꯀꯗꯕꯅꯤ ꯍꯥꯏꯕꯁꯤ ꯃꯈꯣꯏꯒꯤ ꯃꯤꯁꯟ ꯑꯃꯅꯤ ꯍꯥꯏꯕꯁꯤ ꯃꯃꯥꯡꯗ ꯍꯥꯏꯈ꯭ꯔꯦ꯫ ꯑꯗꯨꯅ ꯃꯔꯛ ꯃꯔꯛꯇ ꯁ꯭ꯇꯦꯠ ꯈꯔꯗꯅ ꯁꯣꯝꯗ ꯂꯣꯛ ꯁꯚꯥꯒꯤ ꯆꯍꯤ 2 ꯁꯨꯖꯤꯜꯂꯛꯄꯗ ꯁ꯭ꯇꯦꯠ ꯑꯃꯗꯅ ꯍꯦꯛ ꯏꯂꯦꯛꯁꯟ ꯄꯥꯡꯊꯣꯛꯄ, ꯃꯗꯨꯗ ꯑꯩꯈꯣꯏꯒꯤ ꯑꯆꯧꯕ ꯀꯟꯐ꯭ꯌꯨꯖꯟ ꯑꯃ꯫ ꯑꯗꯨꯅꯦ ꯍꯧꯖꯤꯛ ꯋꯥꯟ ꯅꯦꯁꯟꯁꯤꯗꯩꯁꯤꯗ ꯏꯂꯦꯛꯁꯟ ꯑꯅꯤ ꯊꯣꯛꯅ ꯄꯥꯡꯊꯣꯛꯇꯕ, ꯍꯥꯏꯗꯤ ꯇꯣꯉꯥꯟ ꯇꯣꯉꯥꯟꯕ ꯃꯇꯝꯗ ꯄꯥꯡꯊꯣꯛꯇꯕ꯫ ꯑꯃ ꯄꯥꯡꯊꯣꯛꯑꯒꯗꯤ, yes, one party will be defeated or one party will be voted to the Lok Sabha꯫ ꯑꯗꯨꯒꯤ ꯁ꯭ꯇꯥꯏꯜꯗꯨꯅꯤ ꯍꯧꯖꯤꯛ ꯂꯥꯛꯏꯕꯁꯦꯀꯣ꯫ ꯑꯗꯨ ꯑꯣꯏꯇꯥꯔꯒꯗꯤ ꯂꯝ ꯂꯝꯗꯨꯒꯤ ꯆꯠꯅꯕꯤꯒꯤ ꯃꯇꯨꯡ ꯏꯟꯅ ꯑꯆꯧꯕ ꯗꯦꯃꯣꯀ꯭ꯔꯦꯇꯤꯛ ꯄ꯭ꯔꯣꯁꯦꯁ ꯑꯩꯈꯣꯏ ꯍꯥꯏꯕꯒꯤ ꯋꯥꯅꯤ, ꯆꯍꯤ 70 ꯁꯨꯔꯦ, 60 ꯁꯨꯔꯦ ꯍꯥꯏꯕꯒꯤ ꯋꯥꯅꯤ꯫ ꯍꯧꯖꯤꯛꯁꯦ ꯂꯩꯀꯥꯏ ꯑꯃꯗ ꯏꯁꯤꯡ ꯇꯥꯗꯕ ꯌꯥꯎꯔꯤ꯫ ꯍꯥꯏꯗꯤ ꯍꯧꯖꯤꯛ ꯑꯩꯈꯣꯏꯅ ꯁꯤꯇꯤ ꯑꯃꯗ ꯌꯦꯡꯕꯗ ꯃꯦꯇ꯭ꯔꯣ ꯆꯠꯂꯝꯃꯅꯤ, ꯑꯦꯌꯔ ꯀꯟꯗꯤꯁꯟ ꯂꯩꯔꯝꯃꯅꯤ, you have the best of everything in some part of the country, whereas ꯉꯁꯤ ꯏꯁꯤꯡ ꯇꯥꯗꯕ, ꯁ꯭ꯀꯨꯜ ꯂꯩꯇꯕ, ꯈꯣꯡꯅ ꯍꯧꯖꯤꯛ ꯀꯤꯂꯣꯃꯤꯇꯔ 4-5 ꯆꯠꯄ, ꯑꯗꯒꯤ ꯀꯝꯃ꯭ꯌꯨꯅꯤꯀꯦꯁꯟ ꯁꯤꯁꯇꯦꯝ ꯂꯩꯇꯕꯁꯤ ꯏꯟꯗꯤꯌꯥꯁꯤ ꯑꯣꯜꯃꯣꯁ 40-50%ꯗꯤ ꯑꯗꯨꯃꯥꯏꯅ ꯑꯣꯏꯔꯝꯒꯅꯤ꯫ We cannot make a judgment. ꯑꯩꯈꯣꯏꯒꯤ ꯍꯧꯖꯤꯛ ꯃꯦꯇ꯭ꯔꯣꯄꯣꯂꯤꯇꯟ ꯁꯤꯇꯤꯁꯇ ꯂꯩꯔꯤꯕ ꯆꯥꯎꯈꯠꯄꯒꯤ ꯂꯩꯔꯤꯕ ꯃꯨꯞꯃꯦꯟ, ꯂꯥꯏꯠ ꯅꯨꯡꯗꯥꯡ ꯐꯖꯔꯤꯕ, ꯂꯝ ꯈꯔꯗꯅ ꯑꯍꯤꯡ 24 ꯑꯋꯥꯔꯁꯦ ꯊꯕꯛ ꯄꯥꯡꯊꯣꯛꯄ, ꯑꯗꯨꯒ ꯂꯝ ꯈꯔꯗꯅ ꯏꯚꯟ ꯂꯩꯇꯕ ꯍꯥꯏꯕꯁꯦ, there is a lot of disparity. ꯑꯗꯨꯅꯤ ꯍꯧꯖꯤꯛ ꯂꯩꯔꯤꯕꯁꯤ꯫ ꯑꯁꯤꯗ ꯃꯅꯤꯄꯨꯔꯁꯤꯁꯨ ꯋꯥꯟ ꯑꯣꯐ ꯗꯦꯝꯅꯤ꯫ ꯑꯩꯈꯣꯏꯒꯤ ꯍꯧꯖꯤꯛ ꯏꯝꯐꯥꯜ ꯃꯌꯣꯟꯗ ꯅꯨꯡꯗꯥꯡꯗ ꯒꯥꯔꯤ ꯈꯔ ꯆꯠꯂꯒ ꯊꯧꯔꯀꯥꯟꯗ ꯃꯅꯤꯄꯨꯔ ꯆꯥꯎꯈꯠꯂꯦ ꯍꯥꯏꯕ ꯌꯥꯕ ꯅꯠꯇꯦ꯫ ꯁꯦ ꯈꯨꯗꯝ ꯑꯣꯏꯅ ꯍꯥꯏꯔꯕꯗ ꯑꯅꯥ ꯑꯌꯦꯛ ꯌꯥꯎꯔꯛꯄꯗ ꯃꯊꯪ ꯃꯊꯪ ꯂꯩꯕ ꯃꯇꯝꯗ, I think, overall ꯌꯦꯡꯕ ꯃꯇꯝꯗ ꯂꯥꯏꯔꯤꯛ ꯂꯥꯏꯁꯨꯗꯒꯤ ꯅꯠꯇ꯭ꯔꯒ ꯍꯛꯁꯦꯜꯒꯤ ꯃꯇꯥꯡꯗ ꯌꯦꯡꯉꯛꯄ ꯃꯇꯝꯗ ꯀꯔꯝꯕ ꯃꯐꯝꯅ ꯁꯣꯠꯊꯍꯧꯔꯤ ꯍꯥꯏꯕꯁꯦ, ꯑꯗꯨꯒꯤ ꯑꯣꯚꯔꯑꯣꯜ ꯒ꯭ꯔꯣꯠꯇꯨꯒꯤ ꯃꯗꯨꯒꯤ ꯋꯤꯁꯗꯝ, ꯃꯗꯨꯒꯤ ꯄꯥꯡꯊꯣꯛꯄ ꯉꯝꯕ ꯒꯚꯔꯟꯃꯦꯟ ꯅꯠꯇ꯭ꯔꯒ ꯎꯕ ꯉꯝꯕ ꯋꯤꯁꯗꯝꯗꯨꯅꯤ ꯑꯩꯈꯣꯏꯅ ꯍꯧꯖꯤꯛ ꯄꯥꯝꯃꯤꯕꯁꯦ꯫ ꯑꯗꯨꯅ ꯏꯂꯦꯛꯁꯟꯒꯤꯗꯃꯛꯇ ꯑꯩꯅ ꯍꯥꯏꯖꯈꯤꯕꯗꯨꯅꯦ, ꯈꯣꯟ ꯐꯖꯗꯕ, ꯃꯗꯨꯗꯒꯤ ꯑꯩꯈꯣꯏꯒꯤ ꯂꯩꯕꯥꯛ ꯃꯆꯥ ꯇꯥꯗꯕ ꯍꯥꯏꯇꯥꯔꯦꯀꯣ, ꯂꯩꯕꯥꯛ ꯃꯆꯥ ꯇꯥꯗꯕ ꯑꯁꯤꯒꯨꯝꯕ ꯋꯥꯍꯩ ꯃꯌꯥꯝ ꯑꯁꯤ ꯐꯦꯁꯕꯨꯛꯇ, ꯁꯣꯁꯤꯌꯦꯜ ꯃꯦꯗꯤꯌꯥꯗ, I think we should discourage. Even ꯏꯆꯥ ꯏꯁꯨ ꯃꯌꯥꯝ, ꯂꯩꯀꯥꯏꯗ ꯂꯩꯔꯤꯕ ꯃꯌꯥꯝ, ꯀꯦꯟꯗꯤꯗꯦꯠ ꯃꯁꯥꯃꯛꯅꯁꯨ ꯑꯩꯒꯤꯗꯃꯛꯇꯗꯤ ꯑꯁꯨꯝꯕ ꯍꯥꯏꯕꯤꯒꯅꯨ ꯀꯥꯏ꯫ ꯍꯧꯖꯤꯛꯇꯤ ꯀꯦꯟꯗꯤꯗꯦꯠ ꯅꯠꯇ꯭ꯔꯒ ꯃꯥꯒꯤ ꯄꯥꯔꯇꯤꯗꯨꯗ ꯏꯟꯁꯤꯜꯂꯒ ꯑꯃꯕꯨ ꯆꯩꯍꯟꯕ ꯑꯃ ꯌꯥꯝ ꯀꯟꯅ ꯍꯥꯏꯅꯔꯤꯀꯣ, ꯏꯟꯐꯣꯔꯃꯦꯁꯟ ꯇꯦꯛꯅꯣꯂꯣꯖꯤꯗ꯫ That is what we have been seeing in the last couple of years. I think this is a very bad sign of a social structure. ꯑꯩꯈꯣꯏꯒꯤ ꯌꯥꯝꯅ ꯃꯅꯤꯄꯨꯔꯒꯨꯝꯕ ꯑꯩꯈꯣꯏꯒꯤ ꯂꯝꯆꯠꯇ ꯅꯠꯇ꯭ꯔꯒ ꯑꯍꯜ ꯂꯃꯟꯒꯤ ꯀꯔꯤ ꯀꯔꯥ ꯂꯩꯕ ꯍꯥꯏꯕꯁꯤ, ꯑꯣꯜ the communities, ꯑꯩꯈꯣꯏ ꯑꯉꯥꯡ ꯑꯣꯏꯔꯤꯉꯩꯗꯒꯤ ꯍꯥꯏꯔꯛꯏꯕꯅꯤ, ꯏꯄꯥ ꯏꯄꯨꯒꯤ ꯆꯠꯅ ꯀꯥꯡꯂꯣꯟ ꯍꯥꯏꯁꯦ ꯍꯥꯏꯔꯛꯏꯕꯅꯤ꯫ ꯁꯣꯁꯤꯌꯦꯜ ꯃꯤꯗꯤꯌꯥ ꯂꯥꯛꯑꯕ ꯃꯇꯨꯡꯗ ꯊꯦꯡꯈꯥꯛ ꯑꯃꯗ ꯚꯔꯇꯤꯀꯦꯂꯤ, ꯂꯦꯇꯔꯦꯜꯂꯤ ꯀꯗꯥꯏꯗꯒꯤꯅꯣ ꯍꯛꯊꯦꯡ ꯑꯃ ꯄꯤꯔꯒ ꯄꯪꯃꯥꯡ ꯃꯥꯡꯍꯟꯕꯗꯣ, I think we should be strong enough not to be ꯑꯩꯈꯣꯏꯒꯤ driven away by this external forces of ꯑꯩꯈꯣꯏꯒꯤ ꯏꯟꯐꯣꯔꯃꯦꯁꯟ ꯇꯦꯛꯅꯣꯂꯣꯖꯤꯁꯤꯅ ꯑꯩꯈꯣꯏꯒꯤ ꯀꯜꯆꯔ ꯑꯃ ꯃꯨꯠꯍꯟꯕ ꯍꯥꯏꯕꯗꯣ, ꯃꯗꯨꯃꯛꯇꯤ ꯄꯥꯝꯗꯦ꯫ ꯊꯥꯒꯠꯆꯔꯤ ꯑꯣꯖꯥ, ꯃꯔꯤꯛ ꯆꯨꯝꯕ ꯋꯥꯐꯝ ꯀꯌꯥ ꯑꯃꯁꯨ ꯊꯝꯕꯤꯈ꯭ꯔꯦ꯫ ꯑꯗꯨꯒ ꯃꯊꯪꯗ ꯂꯥꯛꯆꯅꯤꯡꯕꯅ ꯑꯩꯈꯣꯏꯒꯤ ꯏꯔꯥꯡꯁꯤꯅ ꯃꯔꯝ ꯑꯣꯏꯔꯒ ꯃꯤꯑꯣꯏ ꯀꯌꯥ ꯑꯃ ꯔꯤꯂꯤꯐ ꯀꯦꯝꯞꯇ ꯂꯩꯅꯔꯤ ꯍꯥꯏꯕ ꯇꯥꯔꯦ ꯑꯣꯖꯥ꯫ ꯃꯈꯣꯏꯒꯤꯗꯃꯛꯇꯗꯤ ꯍꯥꯏ ꯇꯥꯔꯦ, ꯃꯈꯣꯏꯅ ꯑꯩꯈꯣꯏꯒꯤ ꯚꯣꯠ ꯊꯥꯗꯕꯒꯤ ꯔꯥꯏꯠ ꯑꯁꯤꯒꯤ ꯃꯇꯥꯡꯗ ꯑꯣꯖꯥꯒꯤ ꯑꯣꯏꯕ ꯃꯣꯠ ꯀꯔꯤ ꯐꯣꯡꯗꯣꯛꯄꯤꯅꯤꯡꯏ? ꯏꯂꯦꯛꯁꯟ ꯀꯃꯤꯁꯟꯒꯤ ꯊꯧꯗꯥꯡꯅꯤ꯫ ꯑꯩꯈꯣꯏꯒꯤ ꯍꯧꯖꯤꯛ ꯂꯝ ꯂꯝꯒꯤ ꯌꯨꯝꯗꯒꯤ ꯊꯥꯗꯣꯔꯛꯑꯒ ꯂꯩꯕꯁꯦ, ꯈꯨꯗꯝ ꯑꯣꯏꯅ ꯍꯥꯏꯔꯕꯗ ꯃꯌꯥꯝꯅ ꯄꯣꯁꯇꯦꯜ ꯕꯦꯂꯣꯠ ꯍꯥꯏꯅꯔꯤꯕꯁꯦ, ꯑꯩꯒꯤ ꯏꯁꯥꯒꯤ ꯊꯧꯗꯥꯡ ꯑꯃ, ꯒꯚꯔꯟꯃꯦꯟꯠꯀꯤ ꯗ꯭ꯌꯨꯇꯤ ꯑꯃ ꯄꯥꯡꯊꯣꯔꯛꯄ ꯃꯇꯝꯗ ꯂꯝꯗꯨꯒꯤ ꯑꯩꯒꯤ ꯆꯠꯅ ꯀꯥꯡꯂꯣꯟꯒꯤ ꯃꯇꯨꯡ ꯏꯟꯅ ꯑꯩꯁꯤ ꯌꯨꯝꯗ ꯂꯩꯇꯦ ꯍꯥꯏꯗꯅ ꯃꯥꯒꯤ ꯗ꯭ꯌꯨꯇꯤ ꯑꯃ ꯐꯣꯡꯗꯣꯛꯄ ꯃꯇꯝꯗ ꯄꯣꯁꯇꯦꯜ ꯕꯦꯂꯣꯠ ꯍꯥꯏꯅ ꯀꯟꯅ ꯆꯠꯅꯔꯤ꯫ ꯑꯗꯨꯗ ꯍꯟꯗꯛꯀꯤ ꯃꯇꯥꯡ ꯏꯂꯦꯛꯁꯟ ꯀꯃꯤꯁꯟꯁꯤꯅ thousands of people are displaced because of the ongoing crisis in Manipur. ꯑꯗꯨꯅ ꯏꯂꯦꯛꯁꯟ ꯀꯃꯤꯁꯟꯅ ꯀꯔꯝꯕ ꯃꯑꯣꯡꯗ every single citizen of this state, of this country, will not be deprived of that particular right and duty to exercise his or her franchise ꯍꯥꯏꯕꯗꯨꯒꯤ ꯏꯁꯨꯗꯨꯅꯤ ꯍꯧꯖꯤꯛ ꯂꯥꯛꯏꯕꯁꯦ꯫ ꯑꯗꯨ ꯑꯣꯏꯕ ꯇꯥꯔꯒꯗꯤ ꯍꯧꯖꯤꯛ ꯏꯂꯦꯛꯁꯟ ꯀꯃꯤꯁꯟꯅ ꯀꯔꯝꯕ ꯃꯑꯣꯡꯗ ꯑꯩ ꯚꯣꯠ ꯊꯥꯗꯍꯟꯒꯅꯤ ꯅꯠꯇ꯭ꯔꯒ ꯊꯥꯗꯍꯟꯈꯤꯗ꯭ꯔꯦ ꯍꯥꯏꯕꯗꯣ, ꯑꯗꯨꯅꯤ ꯑꯩꯈꯣꯏꯅ ꯍꯧꯖꯤꯛ ꯌꯥꯝ ꯀꯟꯅ ꯅꯩꯅꯒꯗꯕꯁꯦ꯫ And at the same time, ꯑꯩꯈꯣꯏꯒꯤ ꯗꯤꯁꯄ꯭ꯂꯦꯁ ꯑꯣꯏꯔꯕ ꯅꯠꯇ꯭ꯔꯒ ꯃꯌꯨꯝꯗ ꯂꯩꯇꯕ ꯃꯤ ꯃꯌꯥꯝ ꯑꯁꯤꯁꯨ ꯑꯀꯟꯕ ꯊꯧꯗꯥꯡ ꯑꯃ ꯂꯧꯔꯕ ꯃꯇꯝꯗ ꯑꯩꯒꯤ ꯊꯥꯗꯒꯗꯕ ꯚꯣꯠ ꯑꯗꯣ, ꯑꯩꯒꯤ ꯔꯥꯏꯠ ꯑꯦꯟ ꯄ꯭ꯔꯤꯚꯤꯂꯦꯖꯗꯣ ꯑꯗꯨ ꯃꯠꯄ ꯌꯥꯔꯣꯏ ꯍꯥꯏꯕꯗꯣ, I think that should be the stand every citizen should take. ꯑꯗꯨꯃꯥꯏꯅ ꯊꯝꯖꯒꯦ ꯑꯗꯨꯗ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯃꯅꯤꯄꯨꯔꯗ ꯂꯩꯔꯤꯕ ꯏꯔꯥꯡ ꯑꯁꯤꯅ ꯃꯔꯝ ꯑꯣꯏꯔꯒ ꯍꯥꯏꯕ ꯇꯥꯔꯦ, ꯑꯩꯈꯣꯏꯒꯤ ꯇꯣꯉꯥꯟ ꯇꯣꯉꯥꯟꯕ ꯍꯔꯥꯎ ꯀꯨꯝꯍꯩ ꯀꯌꯥ ꯑꯃ, ꯑꯗꯒꯤ ꯅꯤꯉꯣꯜ ꯆꯥꯛꯀꯧꯕ, ꯑꯗꯒꯤ ꯌꯥꯝꯅ ꯃꯔꯨ ꯑꯣꯏ, ꯍꯥꯏꯗꯤ ꯍꯤꯟꯗꯨ ꯂꯥꯏꯅꯤꯡ ꯆꯠꯄꯁꯤꯡꯒ ꯃꯔꯤ ꯂꯩꯅꯕ ꯌꯥꯎꯁꯪ ꯀꯨꯝꯍꯩꯅꯆꯤꯡꯕ ꯑꯃꯠꯇ ꯄꯥꯡꯊꯣꯛꯅꯗ꯭ꯔꯦ꯫ ꯑꯣꯖꯥ, ꯁ꯭ꯋꯥꯏ ꯃꯇꯥꯡꯁꯤꯗꯅ ꯀꯔꯤ ꯋꯥꯐꯝ ꯊꯝꯕꯤꯅꯤꯡꯉꯤ? ꯏꯔꯥꯡꯁꯤ ꯊꯣꯛꯂꯛꯄꯗꯒꯤ ꯃꯅꯤꯄꯨꯔꯗ ꯑꯩꯈꯣꯏꯒꯤ ꯐꯦꯁꯇꯤꯚꯦꯜ ꯍꯥꯏꯕꯁꯤꯒ ꯑꯩꯈꯣꯏꯒꯤ ꯏꯟꯍꯦꯔꯦꯟꯠ ꯑꯣꯏꯕ ꯑꯩꯈꯣꯏꯒꯤ ꯏꯄꯥ ꯏꯄꯨꯅ ꯑꯩꯈꯣꯏꯒꯤ ꯄꯥꯡꯊꯣꯛꯇꯕ ꯌꯥꯗꯕ ꯊꯧꯗꯥꯡ ꯍꯥꯏꯕ ꯑꯃ, ꯑꯁꯤ ꯑꯩꯈꯣꯏꯒꯤ ꯂꯩꯀꯥꯏꯗ ꯂꯤꯂꯥ ꯅꯠꯇ꯭ꯔꯒ ꯂꯩꯀꯥꯏꯗ ꯁꯨꯃꯥꯡ ꯂꯤꯂꯥ ꯅꯠꯇ꯭ꯔꯒ ꯊꯥꯕꯜ ꯆꯣꯡꯕ ꯍꯥꯏꯕꯁꯤꯒ ꯑꯩꯈꯣꯏꯒꯤ ꯍꯦꯛ ꯀꯥꯏꯅꯕ ꯌꯥꯗ꯭ꯔꯕ ꯑꯩꯈꯣꯏꯒꯤ ꯇꯣꯉꯥꯟꯕ ꯑꯩꯈꯣꯏꯒꯤ ꯂꯨ ꯇꯣꯡꯗ ꯌꯥꯎꯕ ꯑꯃ, ꯑꯁꯤꯅꯤ ꯑꯩꯈꯣꯏꯅ ꯍꯧꯖꯤꯛ ꯅꯍꯥꯟ ꯀꯟꯅ ꯗꯤꯕꯦꯇꯤꯡ ꯅꯠꯇ꯭ꯔꯒꯁꯨ ꯈꯟꯅꯕꯒꯤ ꯅꯩꯅꯕꯒꯤ ꯑꯃ ꯀꯟꯅ ꯊꯣꯛꯈ꯭ꯔꯤꯕ꯫ ꯆꯤꯔꯕ ꯇꯥꯡꯀꯛ ꯑꯃꯗ ꯁꯨꯃꯥꯏꯅ ꯈꯟꯅꯕꯁꯤꯗ ꯑꯩꯈꯣꯏꯁꯨ ꯁꯔꯨꯛ ꯌꯥꯔꯨꯏ꯫ ꯑꯗꯨꯗꯀꯣ, ꯑꯗꯨꯗ ꯑꯩꯈꯣꯏꯅ ꯍꯥꯏꯕꯁꯤ, ꯃꯥꯂꯦꯝꯗ ꯋꯥꯔꯜ ꯋꯥꯔ ꯊꯣꯛꯈ꯭ꯔꯦ, ꯑꯅꯤꯔꯛ ꯈ꯭ꯋꯥꯏꯗꯒꯤ ꯁꯥꯊꯤꯕ ꯋꯥꯔꯜ ꯋꯥꯔ ꯊꯣꯛꯈ꯭ꯔꯦ꯫ ꯃꯁꯤꯒꯤ ꯃꯃꯥꯡꯗꯁꯨ ꯌꯨꯔꯣꯞꯇ ꯆꯍꯤ 50, 60, 100ꯒꯤ ꯂꯝ ꯑꯃꯒ ꯑꯃꯒ ꯈꯠꯅꯕꯒꯤ ꯊꯣꯛꯈ꯭ꯔꯦ꯫ ꯁꯦ ꯚꯦꯠꯅꯥꯝꯗ ꯑꯃꯦꯔꯤꯀꯟ, ꯐ꯭ꯔꯦꯟꯆ ꯑꯩꯈꯣꯏꯒꯤ ꯑꯣꯀꯨꯄꯦꯁꯟ, ꯃꯊꯪ ꯃꯊꯪ ꯃꯊꯪ, ꯏꯚꯟ ꯑꯩꯈꯣꯏꯒꯤ ꯑꯐꯒꯥꯅꯤꯁꯇꯥꯟ, ꯌꯨꯔꯣꯞꯇ ꯂꯩꯔꯤꯕ ꯈꯨꯗꯤꯡꯃꯛꯇ, ꯂꯝ ꯈꯨꯗꯤꯡꯃꯛꯇ ꯂꯥꯟ ꯍꯥꯏꯕꯁꯤ ꯎꯈ꯭ꯔꯦ꯫ ꯑꯗꯨꯒ ꯍꯧꯖꯤꯛ ꯃꯅꯤꯄꯨꯔꯗ ꯊꯣꯛꯈ꯭ꯔꯤꯕ ꯏꯔꯥꯡꯁꯤꯁꯨ ꯑꯃꯔꯣꯝꯗ ꯌꯥꯝ ꯅꯨꯡꯉꯥꯏꯇꯕ ꯊꯧꯗꯣꯛ ꯑꯃꯅꯤ꯫ ꯃꯁꯤꯒꯤ ꯗꯤꯕꯦꯠꯁꯤꯗ ꯍꯥꯏꯅꯔꯤꯕꯁꯤ ꯑꯩꯈꯣꯏ ꯅꯤꯉꯣꯜ ꯆꯥꯛꯀꯧꯔꯣꯏꯗꯧꯕꯅꯤ ꯍꯥꯏꯕꯒꯤ ꯑꯃ, ꯑꯗꯒꯤ ꯑꯩꯗꯤ ꯅꯍꯥꯟ ꯑꯩꯈꯣꯏꯒꯤ ꯃꯣꯠ ꯐꯣꯡꯗꯣꯛꯄꯗ ꯑꯁꯨꯝꯅ ꯍꯥꯏꯈꯤ, ꯀꯔꯤꯒꯨꯝꯕ ꯑꯩꯈꯣꯏꯒꯤ ꯆꯤꯔꯕ ꯇꯥꯡꯀꯛꯇ ꯑꯁꯤ ꯑꯩꯈꯣꯏꯒꯤ, ꯈꯨꯗꯝ ꯑꯣꯏꯅ ꯍꯥꯏꯔꯕꯗ, ꯐ꯭ꯂꯗ ꯅꯠꯇ꯭ꯔꯒ ꯏꯁꯤꯡ ꯃꯩꯆꯥꯎ ꯊꯣꯛꯄꯗꯁꯨ ꯑꯩꯒꯤ ꯏꯆꯤꯟ ꯏꯄ꯭ꯋꯥ ꯃꯁꯤꯒꯤ ꯕꯣꯟ ꯑꯃ ꯍꯥꯏꯕꯁꯦ, ꯃꯁꯤ ꯇꯉꯥꯏ ꯐꯗꯅ ꯂꯣꯀꯤꯗ ꯄꯥꯡꯊꯣꯛꯀꯗꯕꯅꯤ ꯍꯥꯏꯕ ꯁꯔꯨꯛꯇꯨꯗ ꯑꯩꯁꯤ ꯍꯥꯏꯐꯦꯠ ꯃꯣꯠ ꯑꯃ ꯐꯣꯡꯗꯣꯛꯏ꯫ ꯍꯥꯏꯕꯗꯤ ꯑꯁꯤ ꯑꯅꯥꯁꯤ ꯂꯩꯀꯥꯏ ꯈꯨꯗꯤꯡꯒꯤ, ꯏꯃꯨꯡ ꯈꯨꯗꯤꯡꯃꯛꯀꯤ ꯂꯣꯏꯅꯃꯛ ꯌꯥꯎꯋꯦ ꯍꯟꯗꯛꯁꯦ, ꯑꯋꯥꯕ ꯈꯪꯊꯦꯡꯅꯕ꯫ ꯃꯗꯨꯕꯨ ꯑꯣꯚꯔꯀꯝ ꯇꯧꯕ ꯉꯝꯕ, ꯃꯗꯨꯕꯨ ꯑꯩꯈꯣꯏꯒꯤ ꯄꯥꯔꯠ ꯑꯃ ꯑꯣꯏꯅ ꯑꯩꯈꯣꯏꯒꯤ ꯏꯔꯥꯡ ꯅꯠꯇꯕꯤꯗ ꯑꯩꯈꯣꯏꯒꯤ ꯆꯠꯅꯕꯤꯒꯤ, ꯑꯩꯈꯣꯏꯒꯤ ꯏꯃꯨꯡ ꯃꯅꯨꯡꯒꯤ ꯀꯔꯤꯒꯨꯝꯕ ꯑꯃ ꯄꯥꯡꯊꯣꯛꯀꯗꯕ ꯌꯥꯗꯕꯅꯦꯅ ꯑꯃ ꯈꯟꯕ ꯑꯃ, ꯑꯗꯨꯒ ꯁꯦ ꯊꯥꯕꯜ ꯆꯣꯡꯕ ꯅꯠꯇ꯭ꯔꯒ ꯌꯥꯎꯁꯪꯒꯤ, ꯑꯩꯈꯣꯏꯅ ꯌꯥꯎꯁꯪꯁꯤ ꯍꯧꯖꯤꯛꯁꯤ ꯃꯌꯥꯝꯅ ꯏꯔꯥꯡ ꯍꯥꯏꯅ ꯑꯃ ꯑꯃꯨꯛ ꯍꯥꯏꯔꯦ꯫ ꯀꯩꯅꯣꯗ ꯌꯥꯎꯁꯪꯒꯤ ꯆꯠꯅ ꯀꯥꯡꯂꯣꯟꯁꯤ ꯅꯠꯇꯕꯤꯗ ꯏꯔꯥꯡ ꯍꯥꯏꯅ ꯑꯃ ꯌꯥꯎꯕꯗꯣ ꯀꯔꯝꯕ ꯃꯑꯣꯡꯗ ꯌꯥꯎꯔꯛꯏꯕꯅꯣ, ꯃꯗꯨꯅ ꯃꯥꯏꯅꯁ ꯇꯧꯕ꯫ ꯑꯗꯨꯅꯤ ꯍꯧꯖꯤꯛ ꯑꯩꯈꯣꯏꯒꯤ, ꯁꯦ ꯑꯩꯈꯣꯏꯒꯤ ꯁꯨꯖꯃꯅꯤ ꯑꯃ ꯄꯥꯏꯔꯕ ꯀꯥꯟꯗ, ꯃꯥꯏꯀ꯭ꯔꯣꯁꯀꯣꯞ ꯑꯃ ꯄꯥꯏꯔꯀꯥꯟꯗ ꯄꯣꯠꯁꯤ ꯇꯣꯉꯥꯟ ꯇꯣꯉꯥꯟ ꯇꯣꯉꯥꯟꯅ ꯌꯦꯡꯕ ꯉꯝꯕꯗꯨꯅꯤ ꯑꯩꯈꯣꯏꯒꯤ ꯏꯟꯇꯦꯂꯦꯛꯆꯨꯋꯦꯜ ꯃꯌꯥꯝ, ꯑꯍꯜ ꯂꯃꯟ ꯃꯌꯥꯝ, ꯊꯤꯡꯛ ꯇꯦꯡꯛ ꯃꯌꯥꯝ, ꯑꯣꯖꯥꯅ ꯑꯉꯥꯡ ꯍꯧꯔꯛꯏꯕꯁꯤꯗ ꯇꯥꯛꯄꯤꯒꯗꯕꯁꯦ꯫ ꯃꯗꯨꯃꯛꯅꯦ ꯑꯩꯈꯣꯏꯅ ꯍꯧꯖꯤꯛ ꯈꯟꯒꯗꯕꯁꯦ꯫ ꯁꯦ ꯑꯩ ꯅꯍꯥꯟ ꯗꯤꯁꯀꯁꯟ ꯑꯃꯗ ꯍꯥꯏꯔꯝꯕꯅꯦ, ꯃꯅꯤꯄꯨꯔꯒꯤ ꯑꯣꯏꯅ ꯍꯧꯖꯤꯛ ꯌꯥꯎꯁꯪ ꯍꯥꯏꯕꯁꯤꯗꯩꯁꯤꯗ ꯑꯩꯈꯣꯏ ꯒꯣꯕꯤꯟꯗꯖꯤꯗ ꯑꯩꯈꯣꯏꯒꯤ ꯍꯣꯂꯤ ꯀꯥꯔꯤꯀꯣ, ꯑꯩꯈꯣꯏꯒꯤ ꯕꯩꯁꯅꯕ ꯆꯠꯄ, ꯑꯩꯈꯣꯏꯒꯤ ꯍꯤꯟꯗꯨ ꯆꯠꯄ ꯃꯌꯥꯝꯁꯤꯅ ꯒꯣꯕꯤꯟꯗꯗ ꯑꯩꯈꯣꯏꯒꯤ ꯌꯥꯎꯁꯪꯒꯤ ꯍꯣꯂꯤ ꯀꯥꯔꯤ꯫ ꯃꯅꯤꯄꯨꯔꯒꯤ ꯇꯝꯄꯥꯛꯀꯤ ꯃꯤꯑꯣꯏ ꯑꯩꯈꯣꯏꯒꯤ ꯈꯔꯁꯤꯅ ꯍꯤꯟꯗꯨ ꯃꯌꯥꯝꯁꯦ ꯑꯩꯈꯣꯏꯒꯤ ꯋꯩꯁꯅꯕꯤꯖꯝ ꯑꯗꯒꯤ ꯂꯥꯏꯅꯤꯡꯁꯤ ꯂꯧꯔꯕ ꯃꯇꯨꯡꯗ ꯑꯍꯜ ꯂꯃꯟꯁꯤꯡꯅ ꯍꯥꯏꯕꯗ ꯄꯅꯥ ꯄꯅꯥꯅ ꯍꯥꯟꯅ ꯑꯩꯈꯣꯏꯒꯤ ꯒꯣꯕꯤꯟꯗꯁꯤꯗ ꯏꯁꯩ ꯁꯛꯑꯦ ꯍꯥꯏꯀꯣ꯫ ꯑꯁꯤꯗ ꯑꯩꯈꯣꯏꯒꯤ ꯍꯣꯂꯤ ꯁꯛꯄꯁꯦ ꯃꯇꯝꯗꯨꯗ ꯈ꯭ꯋꯥꯏ ꯄꯅꯥ ꯍꯥꯏꯗꯤ ꯑꯩꯈꯣꯏꯒꯤ ꯆꯠꯅ ꯀꯥꯡꯂꯣꯟꯅꯤ꯫ ꯁꯤ ꯁꯤꯔꯤꯖ ꯑꯃꯅꯤ꯫ ꯁꯤꯔꯤꯖꯇ ꯑꯩꯈꯣꯏꯒꯤ ꯃꯥꯅ ꯍꯥꯟꯅ ꯀꯠꯄ, ꯃꯥꯅ ꯍꯥꯟꯅ ꯁꯛꯄ ꯍꯥꯏꯕꯁꯤ ꯃꯊꯪ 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 ꯂꯩ꯫ ꯍꯧꯖꯤꯛ ꯒꯣꯕꯤꯟꯗꯗ ꯑꯩꯈꯣꯏꯒꯤ ꯈ꯭ꯋꯥꯏ ꯄꯅꯥ, ꯑꯗꯨꯁꯦ ꯑꯩꯈꯣꯏꯅ ꯌꯥꯏꯁ꯭ꯀꯨꯜ, ꯈꯨꯔꯥꯏ ꯃꯊꯪ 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 ꯂꯥꯛꯄꯁꯤꯅ ꯃꯥꯒꯤ ꯍꯣꯂꯤ ꯁꯛꯀꯗꯣꯔꯤꯕꯅꯤ꯫ ꯍꯧꯖꯤꯛ ꯑꯩꯈꯣꯏꯒꯤ ꯆꯠꯅ ꯀꯥꯡꯂꯣꯟꯒꯤ ꯃꯇꯨꯡ ꯏꯟꯅ ꯂꯩꯔꯒꯁꯨ ꯑꯩꯈꯣꯏꯒꯤ ꯂꯃꯥꯕꯝꯒꯤ ꯄꯅꯥ ꯍꯥꯏꯅ ꯑꯃ ꯂꯩ, ꯇꯥꯖꯤꯗꯥꯡꯀꯣ꯫ ꯍꯌꯦꯡ ꯑꯍꯜ ꯂꯃꯟꯗ ꯑꯩꯈꯣꯏꯒꯤ ꯄꯥꯡꯒꯜ ꯑꯣꯏꯔꯒꯁꯨ ꯃꯩꯇꯩ ꯑꯍꯜ ꯂꯃꯟꯁꯤꯡꯗ ꯑꯗꯨꯝ ꯈꯪꯒꯅꯦꯕꯀꯣ꯫ ꯑꯗꯨꯅ ꯂꯃꯥꯕꯝꯅ ꯀꯔꯤꯒꯤꯗꯃꯛꯇ ꯁꯛꯏꯕꯅꯣ ꯍꯥꯏꯕꯁꯦ ꯑꯍꯜ ꯂꯃꯟꯅ ꯍꯥꯏꯕꯗ ꯑꯩꯈꯣꯏꯒꯤ ꯆꯤꯔꯕ ꯇꯥꯡꯀꯛ ꯑꯃ, ꯂꯥꯟꯐꯝ ꯑꯃꯗ ꯑꯩꯈꯣꯏꯒꯤ ꯌꯥꯎꯁꯪꯒꯤ ꯑꯩꯈꯣꯏꯒꯤ ꯒꯣꯕꯤꯟꯗꯗ ꯍꯣꯂꯤ ꯁꯛꯄ ꯂꯥꯛꯄꯁꯦ, ꯂꯃꯥꯕꯝꯒꯤ ꯑꯩꯈꯣꯏꯒꯤ ꯍꯣꯂꯤ ꯄꯂꯥꯁꯤꯅ ꯒꯣꯕꯤꯟꯗꯗ ꯍꯥꯟꯅ ꯊꯨꯡꯉꯕꯀꯣ, ꯑꯇꯩꯁꯦ ꯊꯦꯡꯕ ꯈꯞꯄ ꯅꯪꯍꯧꯗ꯭ꯔꯕ꯫ Then ꯆꯠꯅꯕꯤ ꯑꯃ ꯑꯣꯏꯅ ꯍꯧꯖꯤꯛꯁꯨ ꯑꯩꯈꯣꯏꯒꯤ ꯍꯣꯂꯤꯁꯤ ꯌꯥꯎꯁꯪ ꯃꯅꯨꯡꯗ ꯂꯣꯏꯅꯃꯛꯁꯤ ꯂꯥꯛꯑꯕꯁꯨ ꯑꯩꯈꯣꯏꯒꯤ ꯂꯃꯥꯕꯝꯒꯤ ꯍꯧꯖꯤꯛ ꯑꯩꯈꯣꯏꯒꯤ ꯍꯣꯂꯤ ꯄꯂꯥ ꯍꯥꯏꯔꯤꯁꯦ ꯑꯁꯤ ꯍꯥꯟꯅ ꯁꯛꯀꯅꯦꯕ꯫ ꯁꯤꯒꯤ ꯋꯥꯔꯤꯁꯤ ꯀꯔꯤꯅꯣ ꯍꯥꯏꯔꯕ ꯃꯇꯝꯗ ꯑꯩꯈꯣꯏꯒꯤ ꯆꯠꯅꯕꯤ ꯑꯃ, ꯄꯥꯡꯊꯣꯛꯇꯕ ꯌꯥꯗꯕ ꯊꯧꯗꯣꯡ ꯑꯃ, ꯔꯤꯂꯤꯖꯟꯒꯤ, ꯙꯔꯃꯒꯤ, ꯆꯠꯅꯕꯤꯒꯤ ꯏꯔꯥꯠ ꯑꯩꯈꯣꯏꯒꯤ ꯑꯃ ꯂꯩꯕ ꯑꯃ ꯂꯩꯔꯤ꯫ ꯃꯗꯨ ꯑꯣꯏꯕ ꯇꯥꯔꯒꯗꯤ ꯀꯔꯤꯅꯣ ꯑꯩꯈꯣꯏꯒꯤ ꯁ꯭ꯇꯔꯦꯟꯊ ꯍꯥꯏꯕꯁꯦ? ꯑꯩꯈꯣꯏꯒꯤ ꯏꯃꯨꯡ ꯑꯃꯒꯤ ꯁ꯭ꯇꯔꯦꯟꯊ, ꯂꯩꯀꯥꯏ ꯑꯃꯒꯤ ꯁ꯭ꯇꯔꯦꯟꯊ, ꯀꯣꯂꯨꯞ ꯑꯃꯒꯤ ꯁ꯭ꯇꯔꯦꯟꯊ, ꯑꯗꯨꯒ ꯁꯣꯁꯥꯏꯇꯤ ꯑꯃꯒꯤ ꯁ꯭ꯇꯔꯦꯟꯊ, ꯑꯗꯨꯒ ꯐꯨꯔꯨꯞ ꯑꯃꯒꯤ ꯃꯥꯒꯤ ꯊꯥꯅꯗꯕ ꯌꯥꯗꯕ integral part of our livelihood ꯁꯤꯗ ꯎꯕ ꯌꯥꯗꯕꯁꯤ ꯀꯔꯤꯅꯣ ꯍꯥꯏꯕꯁꯦ꯫ ꯑꯗꯨꯅ ꯌꯥꯎꯁꯪ ꯍꯥꯏꯔꯛꯄ ꯃꯇꯝꯗ ꯌꯥꯎꯁꯪꯕꯨ ꯑꯩꯈꯣꯏꯒꯤ ꯃꯃꯥꯏ ꯃꯣꯠꯍꯜꯂꯤꯕ ꯑꯩꯈꯣꯏꯒꯤ ꯃꯌꯥꯝꯅꯗꯤ ꯍꯧꯖꯤꯛ ꯏꯔꯥꯡ ꯍꯥꯏꯔꯦ, ꯑꯍꯜ ꯂꯃꯟꯅ ꯏꯔꯥꯡ ꯍꯥꯏꯔꯦ, ꯃꯗꯨ ꯀꯔꯤꯅꯣ ꯍꯥꯏꯕꯗꯣ ꯑꯩꯈꯣꯏ ꯈꯥꯏꯗꯣꯛꯄ ꯍꯩꯒꯗꯕꯅꯤ꯫ ꯁꯦ ꯈꯨꯗꯝ ꯑꯣꯏꯅ ꯍꯥꯏꯔꯕꯗ ꯑꯩꯈꯣꯏꯒꯤ ꯁꯣ ꯑꯣꯐ ꯋꯦꯜꯊ, ꯑꯗꯨꯗꯒꯤ ꯑꯩꯈꯣꯏꯒꯤ ꯀꯩꯅꯣ ꯃꯌꯥꯝꯁꯦ, ꯑꯩꯈꯣꯏꯒꯤ ꯏꯚꯟ ꯅꯤꯉꯣꯜ ꯆꯥꯛꯀꯧꯕꯗ ꯃꯌꯥꯝꯅ ꯍꯥꯏꯅꯔꯤ, ꯅꯤꯉꯣꯜ ꯆꯥꯛꯀꯧꯕꯗ ꯂꯥꯏꯔꯕ ꯏꯃꯨꯡꯗꯤ ꯍꯜꯂꯛꯄꯗ ꯑꯩꯈꯣꯏꯒꯤ ꯋꯥꯈꯜ ꯅꯨꯡꯉꯥꯏꯇꯕ ꯍꯥꯏꯇꯥꯔꯦꯀꯣ, ꯃꯆꯤꯟ ꯃꯧꯄ꯭ꯋꯥꯁꯤꯡꯅ ꯍꯦꯛꯇ ꯑꯩꯈꯣꯏꯒꯤ ꯍꯥꯄꯛꯄ ꯃꯌꯥꯝꯗ ꯉꯝꯖꯗꯕ ꯃꯌꯥꯝꯒꯤ ꯑꯋꯥꯕ ꯑꯃꯅꯤ꯫ ꯑꯗꯨꯅ ꯃꯁꯤꯗ ꯑꯩꯈꯣꯏꯒꯤ ꯁꯣ ꯑꯣꯐ ꯋꯦꯜꯊ ꯃꯁꯤꯒꯨꯝꯕ ꯄꯥꯡꯊꯣꯛꯅꯒꯨꯝꯁꯤ, ꯑꯗꯨꯒ ꯏꯃꯨꯡ ꯃꯅꯨꯡꯒꯤ ꯃꯇꯨꯡ ꯏꯟꯅ ꯑꯩꯈꯣꯏꯒꯤ ꯆꯠꯅꯕꯤꯗꯨ ꯌꯦꯡꯁꯦꯅ ꯏꯚꯟ ꯗꯤꯁꯀꯁꯟꯗ ꯌꯥꯎꯅꯔꯤ, ꯑꯍꯜ ꯂꯃꯟꯅ ꯍꯥꯏꯅꯔꯤꯀꯣ꯫ ꯃꯆꯤꯟ ꯃꯧꯄ꯭ꯋꯥ, ꯑꯩꯒꯤ ꯏꯆꯟꯅꯨꯄꯤ, ꯏꯆꯦ ꯅꯨꯡꯁꯤꯗꯕ ꯍꯥꯏꯕꯁꯤ ꯀꯅꯥꯝꯇ ꯂꯩꯕ ꯅꯠꯇꯦ꯫ ꯃꯁꯤꯗ ꯈꯦꯠꯅꯕ ꯑꯝꯇ ꯂꯩꯕ ꯅꯠꯇꯦ꯫ ꯃꯕꯨꯡ ꯑꯃꯅ, ꯃꯧꯄ꯭ꯋꯥ ꯑꯃꯅ ꯃꯥꯒꯤ ꯍꯦꯛ ꯃꯆꯟꯅꯨꯄꯤ, ꯃꯆꯦ ꯍꯥꯏꯕꯁꯤ, ꯏꯅꯥꯛ ꯈꯨꯟꯕ ꯑꯃꯅ ꯃꯥꯒꯤ ꯃꯆꯟꯅꯨꯄꯤ ꯅꯨꯡꯁꯤꯕ ꯅꯠꯇ꯭ꯔꯒ ꯃꯆꯦ ꯅꯨꯡꯁꯤꯕ ꯍꯥꯏꯕꯁꯦ ꯂꯥꯏꯔꯕ ꯅꯠꯇ꯭ꯔꯒ ꯉꯝꯖꯗꯕ ꯑꯃ, ꯃꯗꯨꯗꯒꯤ ꯍꯦꯟꯅ ꯀꯝꯄꯦꯔꯤꯖꯟ ꯂꯩꯕ ꯅꯠꯇꯦ꯫ ꯑꯦꯕ꯭ꯔꯤ ꯋꯥꯟ ꯂꯚꯁ ꯀꯣ, ꯃꯕꯨꯡ ꯑꯃꯅ, ꯃꯧꯄ꯭ꯋꯥ ꯑꯃꯅ ꯃꯥꯒꯤ ꯅꯤꯉꯣꯜ ꯅꯨꯡꯁꯤꯕ ꯍꯥꯏꯕꯁꯦ ꯑꯩꯈꯣꯏꯒꯤ ꯙꯔꯃ, ꯖꯥꯠ ꯈꯪꯗꯅ ꯂꯣꯏꯅꯃꯛꯁꯤ ꯅꯨꯡꯁꯤ꯫ ꯑꯗꯨꯕꯨ ꯃꯔꯛ ꯃꯔꯛꯇ ꯑꯩꯈꯣꯏꯒꯤ ꯏꯔꯥꯡ ꯅꯠꯇ꯭ꯔꯒ ꯁꯣ ꯑꯣꯐ ꯋꯦꯜꯊꯁꯤꯁꯨ ꯑꯩꯈꯣꯏꯅ ꯀꯟꯅ ꯈꯟꯅꯕ ꯅꯩꯅꯕ ꯑꯃꯗ ꯌꯥꯎꯔꯤ꯫ ꯑꯗꯨꯗꯨꯅ ꯑꯩꯈꯣꯏꯅ ꯍꯧꯖꯤꯛ ꯍꯥꯏꯅꯔꯤꯕ ꯃꯅꯤꯄꯨꯔꯒꯤ ꯍꯧꯖꯤꯛ ꯄꯥꯡꯊꯣꯛꯇꯕ ꯌꯥꯗꯕ ꯑꯩꯈꯣꯏꯒꯤ ꯔꯤꯆꯨꯋꯦꯜ ꯁꯣꯁꯤꯌꯦꯜ ꯀꯜꯆꯔ ꯑꯁꯦ, that binds us together. ꯑꯗꯨꯅ ꯑꯩꯈꯣꯏꯒꯤ ꯆꯠꯅꯕꯤ ꯑꯃ ꯂꯩ ꯍꯥꯏꯕꯗꯣ, ꯃꯗꯨꯗ ꯏꯔꯥꯡ ꯑꯃ ꯊꯣꯛꯑꯀꯥꯟꯗ ꯃꯗꯨ ꯍꯦꯛꯇ ꯄꯥꯡꯊꯣꯛꯄ ꯌꯥꯔꯣꯏ ꯍꯥꯏꯗꯅ ꯍꯦꯛ ꯍꯥꯡꯕꯁꯤꯅ ꯑꯩꯈꯣꯏꯒꯤ ꯖꯦꯅꯦꯔꯦꯁꯟ ꯇꯨ ꯖꯦꯅꯦꯔꯦꯁꯟꯗ ꯄꯥꯡꯊꯣꯛꯄ ꯉꯝꯃꯛꯄ ꯑꯃ ꯀꯛꯂꯛꯄ ꯑꯁꯤꯅ ꯑꯩꯈꯣꯏꯒꯤ ꯏꯆꯥ ꯏꯁꯨꯗ ꯃꯥꯡꯖꯕꯗꯣ ꯀꯔꯤꯅꯣ ꯍꯥꯏꯕꯗꯨꯅꯦ꯫ ꯑꯍꯜ ꯂꯃꯟꯁꯤꯡꯅ ꯇꯥꯛꯄꯤꯒꯗꯕꯅꯦ, ꯂꯥꯏꯔꯤꯛ ꯂꯥꯏꯁꯨ ꯍꯩꯕ ꯑꯣꯖꯥꯁꯤꯡꯅ ꯇꯥꯛꯄꯤꯒꯗꯕꯅꯦ꯫ ꯑꯗꯨꯅ ꯑꯩꯈꯣꯏꯒꯤ ꯄꯥꯡꯊꯣꯛꯇꯕ ꯌꯥꯗꯕ ꯊꯧꯔꯝ ꯑꯃ ꯄꯥꯡꯊꯣꯛꯇꯕꯗꯒꯤ ꯑꯩꯈꯣꯏꯒꯤ ꯔꯨꯠ ꯑꯃ ꯃꯥꯡꯉꯛꯄ ꯍꯥꯏꯕꯁꯦ, ꯑꯗꯨꯅꯤ ꯍꯧꯖꯤꯛ ꯗꯤꯕꯦꯠ ꯇꯧꯅꯔꯤꯕꯁꯦ꯫ ꯑꯗꯨꯅ ꯑꯩꯅ ꯁꯨꯝ ꯈꯟꯕꯗꯗꯤ ꯏꯔꯥꯡ ꯍꯥꯏꯕꯁꯤꯅ ꯇꯣꯉꯥꯟꯕ ꯑꯃꯅꯤ꯫ ꯑꯩꯈꯣꯏꯒꯤ ꯂꯨ ꯇꯣꯡꯗ ꯌꯥꯎꯔꯛꯑꯕ, ꯑꯩꯈꯣꯏ ꯏꯄꯥ ꯏꯄꯨꯅ ꯆꯠꯅꯔꯛꯑꯕ for thousands of years ꯅꯠꯇ꯭ꯔꯒ hundreds of years ꯑꯩꯈꯣꯏꯒꯤ ꯏꯟꯍꯦꯔꯦꯟꯠ ꯑꯣꯏꯅ ꯀꯜꯆꯔ ꯑꯃ ꯑꯣꯏꯔꯕ ꯊꯧꯗꯥꯡ ꯑꯃ ꯍꯥꯏꯕꯗꯣ, it is the responsibility of every family. ꯑꯗꯨꯃꯥꯏꯅ ꯑꯩꯈꯣꯏꯒꯤ ꯁꯤꯗ꯫ ꯊꯥꯒꯠꯆꯔꯤ ꯑꯣꯖꯥ꯫ ꯑꯗꯨꯒ ꯑꯩꯈꯣꯏ ꯃꯌꯥꯝꯅ ꯍꯧꯖꯤꯛ ꯀꯟꯅ ꯉꯥꯡꯅꯔꯤꯕ ꯋꯥꯐꯝ ꯑꯃꯈꯛꯇꯪ ꯑꯣꯖꯥꯗ ꯄꯟꯖꯕꯗ, ꯑꯩꯈꯣꯏꯒꯤ ꯃꯌꯥꯝꯅ ꯍꯧꯖꯤꯛ ꯀꯟꯅ ꯍꯥꯏꯅꯔꯤꯕꯁꯦ, ꯏꯔꯥꯡꯁꯦ ꯅꯥꯊꯩꯈ꯭ꯔꯒ ꯚꯣꯠ ꯂꯣꯝꯗ ꯂꯣꯏꯅ ꯁꯨꯝ ꯑꯣꯟꯁꯤꯟꯅꯔꯛꯄꯒꯤ ꯃꯑꯣꯡꯗ ꯂꯩꯔꯦ ꯍꯥꯏꯕꯗꯨꯅꯤ꯫ ꯑꯣꯖꯥ, ꯁꯤꯒꯤ ꯐꯤꯕꯝꯁꯤꯗ ꯑꯣꯖꯥꯒꯤ ꯑꯣꯏꯕ ꯀꯔꯤ ꯃꯣꯠ ꯂꯩꯕꯤꯒꯦ? ꯇꯥꯖꯤꯗꯥ ꯅꯍꯥꯟ ꯍꯥꯏꯕꯗꯨꯅꯤ, ꯑꯩꯈꯣꯏꯒꯤ ꯏꯟꯗꯤꯌꯥꯁꯤ ꯑꯋꯥꯕ ꯑꯃ, ꯌꯥꯝꯅ ꯋꯥꯔꯒꯁꯨ ꯇꯥꯡꯀꯛ ꯇꯥꯡꯀꯛꯇ ꯏꯂꯦꯛꯁꯟ ꯂꯥꯛꯄꯗ ꯃꯌꯥꯝꯁꯤ ꯑꯆꯧꯕ ꯑꯩꯈꯣꯏꯒꯤ ꯗꯥꯛꯇꯔꯅ ꯂꯥꯌꯦꯡꯉꯝꯗꯥꯏ, ꯗꯥꯛꯇꯔꯅ ꯑꯣꯄꯔꯦꯁꯟ ꯇꯧꯔꯝꯗꯥꯏꯗ ꯑꯩꯈꯣꯏꯒꯤ ꯄꯪꯊꯍꯟꯕꯒꯤ ꯍꯤꯗꯥꯛ ꯀꯥꯞꯄꯗꯣꯅꯦꯅ ꯍꯧꯖꯤꯛ ꯍꯥꯏꯅꯔꯦ꯫ ꯍꯥꯏꯕꯗꯤ ꯏꯂꯦꯛꯁꯟꯁꯤ ꯍꯧꯖꯤꯛ ꯃꯌꯥꯝꯅ ꯉꯔꯥꯡ ꯀꯅꯥꯅꯅꯣ ꯑꯩꯈꯣꯏꯒꯤ ꯂꯥꯏꯔꯤꯛ ꯂꯥꯏꯁꯨ ꯌꯥꯝꯅ ꯍꯩꯕ ꯑꯃꯅ ꯍꯥꯏꯔꯦ, ꯑꯦꯅꯦꯁꯊꯦꯁꯤꯌꯥꯁꯤ ꯃꯇꯥꯡ ꯆꯥꯅ ꯑꯩꯈꯣꯏ ꯃꯅꯤꯄꯨꯔꯒꯤ ꯏꯔꯥꯡꯁꯤ ꯗꯥꯏꯚꯔꯠ ꯇꯧꯅꯕ ꯚꯣꯠꯁꯤꯅ ꯑꯃ ꯑꯣꯏꯅ ꯄꯨꯈ꯭ꯔꯦꯅꯀꯣ꯫ ꯒꯚꯔꯟꯃꯦꯟ ꯑꯃ, ꯏꯟꯁꯇꯤꯇ꯭ꯌꯨꯁꯟ ꯑꯃ ꯅꯠꯇ꯭ꯔꯒ ꯀꯔꯤꯒꯨꯝꯕ ꯑꯃ ꯂꯩꯔꯝꯃꯦ ꯍꯥꯏꯕꯁꯤ ꯂꯥꯁ 10 ꯃꯟꯁꯁꯤꯗ ꯃꯅꯤꯄꯨꯔꯗ ꯂꯩꯈꯤꯗ꯭ꯔꯦ, ꯄ꯭ꯔꯨꯞ ꯇꯧꯈꯤꯗ꯭ꯔꯦ ꯍꯥꯏꯕꯗꯨ ꯍꯟꯗꯛꯀꯤ ꯏꯂꯦꯛꯁꯟ ꯂꯥꯛꯄꯗꯒꯤꯗꯤ ꯑꯩꯈꯣꯏꯒꯤ ꯑꯣꯄꯔꯦꯁꯟꯒꯤ ꯊꯤꯌꯦꯇꯔ ꯆꯪꯉꯝꯗꯥꯏꯒꯤ ꯐꯃꯨꯡꯗ ꯍꯤꯞꯄꯒ ꯑꯩꯈꯣꯏꯒꯤ ꯍꯤꯗꯥꯛ ꯀꯥꯞꯁꯤꯟꯈꯤꯕ ꯑꯦꯅꯦꯁꯊꯦꯁꯤꯌꯥꯗꯨ ꯏꯂꯦꯛꯁꯟꯅ ꯑꯣꯏꯈ꯭ꯔꯦ ꯍꯥꯏꯕꯗꯣ, that is very unfortunate ꯀꯣ꯫ ꯇꯧꯕꯇꯕꯨ ꯇꯥꯡꯀꯛ ꯁꯤꯗꯩꯁꯤꯗꯩꯁꯤꯗ ꯈꯟꯅꯕꯒꯤ, ꯅꯩꯅꯕꯒꯤ, ꯑꯗꯨꯒ ꯑꯩꯒꯤ ꯔꯤꯖꯦꯛꯁꯟ, ꯑꯗꯨꯒ ꯑꯩꯅ ꯃꯁꯤ ꯌꯥꯏ, ꯌꯥꯅꯤꯡꯗꯦ ꯍꯥꯏꯕꯗꯣ, ꯑꯗꯨ ꯕꯦꯂꯣꯠ ꯄꯦꯄꯔ ꯅꯠꯇ꯭ꯔꯒ ꯍꯟꯗꯛꯀꯤ ꯚꯣꯠꯁꯤꯗ ꯐꯣꯡꯗꯣꯛꯀꯗꯕꯅꯤ ꯍꯥꯏꯕꯗꯣ, I think this is also something very important. ꯍꯥꯏꯕꯗꯤ ꯆꯤꯔꯕ ꯇꯥꯡꯀꯛ, ꯂꯨꯔꯕ ꯇꯥꯡꯀꯛ ꯑꯃꯗ ꯚꯣꯠ ꯂꯥꯛꯄ ꯇꯥꯔꯒꯗꯤ, irrespective of political party, ꯁꯦ ꯈꯨꯗꯝ ꯑꯣꯏꯅ ꯍꯥꯏꯔꯕꯗ ꯑꯆꯧ ꯑꯆꯧꯕ ꯄꯣꯂꯤꯇꯤꯁꯤꯌꯟ ꯃꯌꯥꯝ ꯃꯥꯏꯊꯤꯔꯤ꯫ ꯍꯥꯏꯕꯒꯤ ꯋꯥꯅꯤ, ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯝꯕ ꯑꯆꯧ ꯑꯆꯧꯕ ꯃꯌꯥꯝꯁꯦ ꯑꯩꯈꯣꯏꯒꯤ ꯏꯂꯦꯛꯁꯟꯗ ꯃꯥꯏꯊꯤꯔꯤ꯫ ꯏꯚꯟ ꯑꯩꯈꯣꯏꯒꯤ ꯀꯣꯡꯒ꯭ꯔꯦꯁꯀꯤ ꯑꯩꯈꯣꯏꯒꯤ ꯑꯥꯐꯇꯔ ꯏꯃꯔꯖꯦꯟꯁꯤ ꯏꯟꯗꯤꯔꯥ ꯒꯥꯟꯙꯤ ꯚꯣꯠꯇ ꯃꯥꯏꯊꯤꯔꯤꯕꯅꯤ꯫ ꯏꯚꯟ ꯑꯩꯈꯣꯏꯒꯤ ꯏꯚꯟ ꯑꯇꯜ ꯕꯤꯍꯥꯔꯤ ꯕꯥꯖꯄꯥꯏ ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯝꯕꯁꯦ ꯚꯣꯠꯇ ꯃꯥꯏꯊꯤꯔꯤꯕꯅꯤ꯫ ꯍꯥꯏꯗꯤ ꯄꯤꯄꯜꯒꯤ ꯚꯣꯏꯁ ꯑꯃ ꯀꯔꯝꯕ ꯃꯇꯝꯗ ꯄꯤꯔꯛꯀꯗꯒꯦ ꯍꯥꯏꯕꯗꯣ ꯑꯗꯨꯅꯤ꯫ ꯑꯗꯨꯅ this is a time, ꯑꯩꯅ ꯈꯟꯕꯗ ꯃꯨꯟꯅ ꯈꯟꯊꯔꯕ ꯃꯇꯨꯡꯗ ꯃꯅꯤꯄꯨꯔꯒꯤ ꯋꯥꯈꯜꯁꯦ ꯑꯩꯈꯣꯏ ꯀꯔꯝꯕ ꯃꯑꯣꯡꯗ ꯑꯩꯈꯣꯏꯒꯤ ꯋꯥꯈꯜ ꯅꯠꯇ꯭ꯔꯒ ꯑꯩꯈꯣꯏ ꯐꯣꯡꯗꯣꯛꯀꯗꯕꯁꯦ, we will express our feelings, we will express our thinking process through the ꯑꯩꯈꯣꯏꯒꯤ ꯕꯦꯂꯠ ꯍꯥꯏꯕꯗꯣ, ꯃꯗꯨꯃ ꯑꯩꯅ ꯈꯟꯕꯗ ꯂꯥꯛꯄ꯭ꯔꯥ ꯍꯥꯏꯅ ꯑꯗꯨꯃꯥꯏꯅꯗꯤ ꯈꯜꯂꯤ꯫ ꯊꯥꯒꯠꯆꯔꯤ ꯑꯣꯖꯥ꯫ ꯑꯗꯨꯒ ꯃꯊꯪꯗ ꯂꯥꯛꯆꯅꯤꯡꯕꯅ ꯑꯩꯈꯣꯏꯒꯤ ꯚꯣꯠꯁꯤꯁꯨ ꯌꯥꯝ ꯀꯟꯈꯠꯂꯛꯂꯤ ꯍꯥꯏꯕ ꯇꯥꯔꯦ ꯑꯣꯖꯥ꯫ ꯑꯗꯨꯒ ꯁꯨꯃꯥꯏꯅ ꯚꯣꯠ ꯀꯟꯈꯠꯂꯛꯄꯒ ꯃꯔꯤ ꯂꯩꯅꯅ ꯑꯩꯈꯣꯏꯒꯤ ꯍꯧꯖꯤꯛ ꯍꯧꯖꯤꯛ ꯑꯣꯏꯔꯤꯕ ꯂꯣ ꯑꯦꯟ ꯑꯣꯔꯗꯔꯁꯤꯅ ꯀꯔꯤ ꯐꯤꯕꯝꯗ ꯂꯩꯔꯤ ꯍꯥꯏꯕꯗꯣ ꯑꯣꯖꯥꯅ ꯎꯕꯤꯕ ꯃꯣꯠ ꯈꯤꯇꯪ ꯐꯣꯡꯗꯣꯛꯄꯤꯌꯨ ꯑꯣꯖꯥ꯫ ꯂꯣ ꯑꯦꯟ ꯑꯣꯔꯗꯔ ꯑꯁꯤ ꯃꯔꯤ ꯂꯩꯅꯩ, ꯇꯥꯖꯤꯗ꯫ ꯑꯩꯅ ꯏꯍꯥꯟ ꯍꯥꯟꯕ ꯄꯟꯈꯤꯕꯗꯨꯅꯦ꯫ ꯃꯃꯥꯡꯗꯁꯨ ꯑꯩꯈꯣꯏꯒꯤ ꯅ꯭ꯌꯨ ꯇꯤꯚꯤꯒꯤ ꯑꯩꯅ ꯂꯥꯛꯄꯗ ꯑꯩꯅ ꯍꯥꯏꯖꯈꯤꯕꯗꯨꯅꯤ꯫ ꯏꯍꯥꯟ ꯍꯥꯟꯅ ꯃꯅꯤꯄꯨꯔꯗ ꯏꯔꯥꯡ ꯊꯣꯔꯛꯄ ꯃꯇꯝꯗ ꯁꯤꯚꯤꯜ ꯑꯦꯗꯃꯤꯅꯤꯁꯇ꯭ꯔꯦꯁꯟ ꯑꯃ, ꯒꯚꯔꯟꯃꯦꯟ ꯑꯃ ꯄꯥꯜꯂꯤ ꯍꯥꯏꯕꯁꯤ ꯀꯔꯝꯕ ꯃꯑꯣꯡꯗ ꯃꯤꯌꯥꯝꯗ ꯎꯠꯀꯗꯕꯅꯣ? Not only to the people of Manipur, to the entire country, in fact, to the entire world. India government, Manipur government ꯑꯁꯤ ꯒꯚꯔꯟꯃꯦꯟꯅꯤ, ꯑꯗꯨꯒ ꯊꯧꯗꯥꯡ ꯑꯃ, ꯁꯔꯀꯥꯔ ꯑꯃ ꯂꯩ ꯍꯥꯏꯕꯁꯤ ꯀꯔꯝꯕ ꯃꯑꯣꯡꯗ ꯎꯠꯀꯗꯕꯅꯣ ꯍꯥꯏꯕꯗꯣ ꯑꯩꯈꯣꯏꯅ ꯂꯝꯁꯤꯗꯩꯁꯤꯗ ꯃꯤ ꯑꯃꯠꯇꯅ, ꯑꯩꯅ ꯅꯍꯥꯟ ꯍꯥꯏꯖꯕꯗꯨꯅꯤ, ꯁ꯭ꯇ꯭ꯔꯥꯏꯛ ꯅꯠꯇ꯭ꯔꯒ ꯀꯔꯤꯒꯨꯝꯕ ꯑꯃꯗ ꯅꯨꯡꯅ ꯊꯣꯝꯃꯛꯄ, ꯅꯥꯎꯔꯤꯅ ꯀꯥꯞꯄꯛꯄ ꯍꯥꯏꯕꯁꯦ ꯁꯣꯛꯇꯤ ꯁꯣꯛꯀꯅꯤ, but it is not a threat to human lives. ꯑꯗꯨꯕꯨ ꯅꯣꯡꯃꯩ ꯄꯥꯏꯔꯒ ꯀꯥꯞꯄ ꯃꯇꯝꯗꯗꯤ ꯃꯤ ꯁꯣꯛꯀꯅꯤ ꯍꯥꯏꯕꯁꯦ, that was the first message. ꯑꯩꯈꯣꯏꯁꯨ not only as a journalist but as a citizen of this country, ꯃꯗꯨꯅ ꯑꯩꯈꯣꯏꯅ ꯍꯥꯏꯈꯤꯕꯁꯦ ꯄ꯭ꯔꯤꯚꯦꯟꯁꯟ ꯑꯣꯐ ꯐꯥꯌꯔ ꯑꯥꯔꯝꯁ ꯍꯥꯏꯕꯁꯦ ꯈ꯭ꯋꯥꯏꯗꯒꯤ ꯑꯆꯧꯕ ꯊꯧꯗꯥꯡꯅꯦ ꯍꯥꯏꯕꯗꯨꯅꯦ꯫ ꯍꯥꯏꯕꯗꯤ ꯀꯔꯤꯒꯨꯝꯕ ꯅꯣꯡꯃꯩ ꯀꯥꯞꯄꯝꯗꯕ ꯇꯥꯔꯕ, ꯍꯥꯏꯗꯤ ꯍꯧꯖꯤꯛ ꯍꯥꯏꯅꯔꯤꯕ ꯑꯩꯈꯣꯏꯒꯤ ꯃꯤꯒꯤ ꯁꯣꯜꯗꯔꯗꯒꯤ ꯅꯣꯡꯃꯩꯅ ꯀꯥꯞꯄꯦ ꯍꯥꯏꯔꯤꯕ ꯃꯌꯥꯝꯗꯣ, the government should have proven its existence that time. ꯅꯣꯡꯃꯩ ꯀꯥꯞꯍꯜꯂꯣꯏ ꯍꯥꯏꯕꯗꯣ ꯍꯧꯖꯤꯛꯇꯤ ꯚꯣꯠꯀꯤꯗꯃꯛꯇꯗꯤ ꯂꯣ ꯑꯦꯟ ꯑꯣꯔꯗꯔ ꯀꯟꯇ꯭ꯔꯣꯜ ꯇꯧꯅꯕꯅꯤ ꯍꯥꯏꯗꯅ ꯏꯟꯗꯤꯌꯥꯒꯤ ꯂꯩꯖꯕ ꯐꯣꯔꯁ ꯊꯥꯗꯔꯛꯑꯒ ꯑꯩꯈꯣꯏ ꯗꯦꯃꯣꯀ꯭ꯔꯦꯁꯤꯒꯤ ꯄꯥꯡꯊꯣꯛꯇꯕ ꯌꯥꯗꯕ ꯚꯣꯠꯅꯤ ꯍꯥꯏꯗꯅ ꯄꯣꯂꯤꯡ ꯕꯨꯠ, ꯕꯨꯠ ꯈꯨꯗꯤꯡꯃꯛꯀꯤ ꯃꯤ 100, 100, 200, 200ꯁꯤ ꯚꯣꯠ ꯊꯥꯗꯕꯒꯤꯗꯃꯛꯇ ꯑꯩꯈꯣꯏ ꯁꯤꯇꯤꯖꯟ ꯑꯃꯒꯤ ꯔꯥꯏꯠꯅꯦꯗꯅ ꯂꯥꯛꯑꯅꯤ꯫ And Why did it not happen when the problem started in Manipur? ꯍꯥꯏꯕꯗꯨꯒꯤ ꯀ꯭ꯋꯦꯁꯟꯅꯦ ꯍꯧꯖꯤꯛ ꯑꯉꯥꯡ ꯃꯌꯥꯝꯅ, ꯀꯣꯂꯦꯖꯇ ꯇꯝꯃꯤꯕ, ꯌꯨꯅꯤꯚꯔꯁꯤꯇꯤ ꯇꯝꯃꯤꯕ ꯃꯌꯥꯝꯁꯤꯅ ꯍꯪꯉꯛꯏꯕ ꯃꯌꯥꯝꯁꯦ꯫ When the crisis started in Manipur, why was it that the government failed to check every single street, every single post throughout the state of Manipur? Manipur is a very small state. It is just less than 23,000 square kilometers. The entire country, you have manpower, you have at least check at least firearms. You can throw stone, you can use a catapult that can at least cause some damage to your body. However, when you have a gun, it is a threat to a human life, which is very precious. The government should be responsible in answering for the loss of the human life in Manipur, not the people who are fighting. ꯑꯗꯨꯗꯅꯦ ꯑꯩꯈꯣꯏꯅ ꯍꯥꯏꯔꯤꯕꯁꯦ, if at all the government exists, they are responsible. They should be able to give the legitimate answer to the people of Manipur, not only to Manipur, to the country and to the entire world. Why the government did not make any attempt, any effort to prevent use of firearms in Manipur. So the election campaign, law and order. Law and order is not an issue today. Law and order had been an issue since last almost 11, ꯆꯍꯤ ꯑꯃ ꯁꯨꯖꯜꯂꯛꯀꯗꯧꯔꯤꯗꯣ. It's going to be 1 year. That is a question that young people are asking us today. Sir, you have been in media, this issue was never raised. So through our platform, we have an opportunity to discuss why so-called the government of India, government of Manipur did not prevent the use of firearms in Manipur. The government is answerable to the people of this very state, to the country and to the rest of the world. ꯑꯗꯨꯅꯤ ꯍꯧꯖꯤꯛ ꯑꯩꯈꯣꯏꯅ ꯍꯥꯏꯅꯔꯤꯕꯁꯦ. It is not a mere issue of law and order. It is the issue of their constitutional duty. ꯑꯗꯨꯅꯤ ꯍꯧꯖꯤꯛ ꯍꯥꯏꯅꯔꯤꯕꯁꯦ. So you cannot, in the name of election, do today and invest money. That is a debate that is happening. We should have saved lives in Manipur. We should have saved properties in Manipur. The primary duty of the government is to secure life and property of every single citizen of this very country. This is what exactly failed in Manipur. ꯑꯗꯨꯅꯤ ꯍꯧꯖꯤꯛ ꯍꯥꯏꯅꯔꯤꯕꯁꯦ, ꯇꯥꯖꯤꯗ꯫ ꯊꯥꯒꯠꯆꯔꯤ ꯑꯣꯖꯥ꯫ ꯌꯥꯝ ꯐꯖꯩ꯫ ꯑꯗꯨꯒ ꯑꯩꯈꯣꯏ ꯉꯁꯤꯗꯤ ꯑꯣꯖꯥ ꯚꯣꯠꯀꯤ ꯃꯇꯥꯡ ꯉꯥꯛꯇꯁꯨ ꯑꯣꯏꯔꯦ꯫ ꯑꯗꯨꯒ ꯑꯩꯈꯣꯏꯒꯤ ꯁꯨꯃꯥꯏꯅ ꯂꯩꯔꯤꯕ ꯐꯤꯕꯝꯁꯤꯗ ꯑꯩꯈꯣꯏꯒꯤ ꯚꯣꯠꯇꯤ ꯂꯣꯏꯈ꯭ꯔꯒꯅꯤ, ꯑꯗꯨꯒ ꯑꯗꯨꯝ ꯑꯀꯥꯕ ꯑꯃꯅ ꯁꯨꯝ ꯀꯥꯈꯤꯅꯤ ꯍꯥꯏꯕ ꯇꯥꯔꯦ ꯑꯣꯖꯥ꯫ ꯑꯁꯤ ꯍꯥꯏꯗꯤ ꯁꯨꯃꯥꯏꯅ ꯂꯣꯏꯁꯤꯟꯈ꯭ꯔ ꯃꯇꯨꯡꯗ ꯑꯩꯈꯣꯏꯒꯤ ꯂꯩꯔꯤꯕ ꯏꯁꯨ ꯍꯥꯏꯕ ꯇꯥꯔꯦ, ꯃꯅꯤꯄꯨꯔꯒꯤ ꯏꯁꯨ ꯑꯁꯦ ꯑꯗꯨꯝ ꯂꯣꯏꯈ꯭ꯔꯒꯅꯤꯅ ꯈꯟꯕꯤꯕ꯭ꯔꯥ, ꯃꯈꯥ ꯆꯠꯊꯈꯤꯒꯅꯤ ꯅꯠꯇ꯭ꯔꯒ ꯀꯟꯈꯠꯂꯛꯀꯅꯤ ꯍꯥꯏꯅ ꯈꯟꯕꯤꯕ꯭ꯔꯥ? ꯀꯃꯥꯏꯅ ꯈꯟꯕꯤꯒꯦ ꯑꯣꯖꯥ? ꯐꯣꯡꯗꯣꯛꯄꯤꯌꯨ꯫ ꯇꯥꯖꯤꯗꯥ, ꯑꯩꯈꯣꯏꯒꯤ ꯃꯤ ꯑꯃ ꯆꯤꯟꯗ ꯂꯥꯎꯅꯕꯀꯣ, ꯁꯦ ꯑꯩꯒ ꯍꯦꯛ ꯏꯆꯤꯟ ꯏꯅꯥꯎ ꯏꯃꯥꯟꯅꯕ ꯑꯃꯗ ꯆꯤꯟꯗ ꯂꯥꯎꯅꯕ ꯍꯥꯏꯕꯁꯤꯁꯨ ꯏꯀꯥꯏꯕ ꯌꯥꯎꯅꯔꯤ꯫ ꯁꯦ ꯑꯩꯒ ꯇꯥꯖꯤꯗꯥꯒ ꯉꯁꯤ ꯆꯤꯟꯗ ꯉꯁꯤ ꯄꯨꯡꯈꯥꯏ ꯑꯃ ꯈꯠꯅꯈꯤꯕꯗ ꯅꯣꯡꯃ ꯅꯤꯅꯤ ꯍꯞꯇꯥ ꯑꯃꯗꯤ ꯏꯚꯟ ꯅꯛꯅꯅꯕ ꯃꯗꯨ ꯊꯦꯝꯖꯤꯟꯅꯕ ꯃꯤ ꯑꯃ ꯂꯥꯛꯀꯅꯤ꯫ "ꯑꯣꯖꯥ, ꯅꯠꯇ꯭ꯔꯒ ꯁꯨꯃꯥꯏꯅ ꯁꯨꯃꯥꯏꯅ ꯇꯥꯖꯤꯗꯥꯒ ꯑꯣꯖꯥꯒ ꯁꯨꯃꯥꯏꯅ ꯉꯔꯥꯡ ꯂꯥꯎꯅꯈꯤꯕꯗꯨ ꯅꯨꯡꯉꯥꯏꯇꯦ, ꯑꯃꯨꯛꯇꯪꯗꯤ ꯈꯤꯇꯪ ꯋꯥꯔꯤ ꯁꯥꯟꯅꯕ ꯑꯃ ꯃꯊꯧ ꯇꯥꯏ"ꯅ ꯍꯥꯏꯔꯛꯀꯅꯤ꯫ And it takes its own time. ꯃꯤ ꯑꯃ ꯉꯥꯏꯍꯥꯛꯇꯪ ꯅꯤꯡꯉꯥꯏ ꯁꯪꯗꯥꯟꯅꯕꯒꯤꯁꯨ, ꯑꯋꯥꯕꯒꯤ ꯐꯣꯡꯗꯣꯛꯄꯒꯤ ꯅꯨꯡꯉꯥꯏꯕꯒꯤ ꯇꯦꯕꯜ ꯑꯃꯗ ꯂꯥꯛꯑꯒ ꯋꯥꯔꯤ ꯁꯥꯟꯅꯕꯁꯦ, it takes time. ꯈꯨꯠ ꯊꯣꯛꯅꯔꯨꯕ ꯃꯇꯝꯗꯁꯨ ꯃꯇꯝ ꯂꯥꯛꯀꯅꯤ, ꯆꯤꯟꯗ ꯍꯥꯏꯅꯕ ꯐꯥꯎꯕ ꯃꯇꯝ ꯆꯪꯉꯦ꯫ ꯍꯧꯖꯤꯛꯇꯤ when human lives have been lost and thousands are displaced from their homes, ꯑꯗꯨꯒ ꯍꯧꯖꯤꯛ ꯑꯩꯅ ꯅꯍꯥꯟ ꯍꯥꯏꯖꯈꯤꯕꯗꯨꯅꯤ, ꯁꯣꯛꯄꯁꯤ ꯍꯦꯛꯇ ꯎꯟꯁꯥꯗ ꯈꯦꯠꯄ ꯅꯠꯇꯦ, ꯌꯥꯝꯅ ꯗꯤꯞ ꯑꯣꯏꯅ ꯁꯣꯛꯈ꯭ꯔꯕꯁꯤꯗꯩꯁꯤꯗ ꯑꯩꯈꯣꯏꯒꯤ ꯄꯣꯂꯤꯇꯤꯀꯦꯜ ꯄꯥꯔꯇꯤ ꯑꯃꯅ ꯅꯠꯇ꯭ꯔꯒ ꯑꯩꯈꯣꯏꯒꯤ ꯃꯤꯑꯣꯏ ꯑꯃꯅ ꯁꯤꯒꯤ ꯏꯁꯨꯁꯤꯗꯤ ꯁꯦꯟꯇꯔꯅꯕꯨ ꯊꯋꯥꯏ ꯌꯥꯎꯔꯒꯗꯤ ꯉꯥꯏꯍꯥꯛꯇ ꯂꯣꯏꯁꯤꯟꯕ ꯉꯝꯕ ꯋꯥꯅꯤ ꯀꯥꯏꯅ ꯍꯥꯏꯔꯤꯕꯁꯦ ꯌꯥꯝ ꯏꯀꯥꯏꯅꯤꯡꯉꯥꯏꯅꯦ ꯑꯩꯈꯣꯏꯒꯤ ꯋꯥꯈꯜꯗꯗꯤꯀꯣ꯫ ꯏꯐ ꯑꯦꯠ ꯑꯣꯜ ꯀꯅꯥꯒꯨꯝꯕ ꯑꯃꯅ ꯁꯦꯟꯇꯔꯅꯒꯕꯨ ꯋꯥꯈꯜ ꯈꯜꯂꯒꯗꯤ ꯁꯤ ꯈꯠꯅꯔꯤꯕꯁꯤ ꯃꯤꯅꯤꯠ 1ꯒꯤ ꯋꯥꯔꯤꯅꯤ ꯀꯥꯏꯁꯦ, ꯗꯦꯠ ꯃꯤꯟꯁ ꯑꯩꯈꯣꯏꯁꯦ ꯍꯧꯖꯤꯛ ꯀꯥꯡꯗ꯭ꯔꯨꯝꯗꯧꯅ ꯐꯨꯠꯕꯣꯜꯗ ꯊꯥꯗꯣꯛꯑꯒ ꯑꯃꯅ ꯑꯃꯨꯛ ꯀꯥꯎꯅꯍꯟ, ꯑꯃꯅ ꯑꯃꯨꯛ ꯀꯥꯎꯅꯍꯜꯂꯤꯕ꯭ꯔꯥ ꯍꯥꯏꯕꯗꯨꯒꯤ ꯀꯣꯏꯁꯟꯅꯦ ꯍꯧꯖꯤꯛ ꯏꯟꯈꯠꯂꯛꯏꯕ ꯃꯍꯩꯔꯣꯏ ꯃꯌꯥꯝ, ꯀꯣꯂꯦꯖꯀꯤ ꯁꯥꯇ꯭ꯔ ꯃꯌꯥꯝ, ꯌꯨꯅꯤꯚꯔꯁꯤꯇꯤ ꯃꯌꯥꯝꯅ ꯍꯪꯉꯛꯏꯕꯁꯦ꯫ ꯏꯐ ꯑꯦꯠ ꯑꯣꯜ ꯑꯩꯈꯣꯏꯒꯤ, if the central government is determined, they can solve this problem in a moment. ꯍꯥꯏꯕꯗꯤ ꯇꯥꯖꯤꯗꯥ, ꯈꯨꯠꯇ ꯑꯃ ꯁꯣꯛꯈꯤꯕ ꯍꯥꯏꯕꯁꯦ ꯗꯥꯛꯇꯔꯅ ꯃꯥꯒꯤ ꯑꯦꯟꯇꯤꯕꯥꯌꯣꯇꯤꯛ ꯄꯤꯔꯛꯀꯅꯤ, ꯐꯣꯠꯀꯅꯤ, ꯍꯤꯜ ꯇꯧꯅꯤꯀꯣ꯫ It takes its own time. ꯍꯧꯖꯤꯛ ꯑꯩꯅ ꯗꯥꯛꯇꯔꯅꯒ ꯐꯠ ꯐꯣꯠꯂꯒ ꯃꯤꯅꯤꯠ 5ꯗ ꯀꯛꯄ ꯌꯥꯕ ꯅꯠꯇꯦ꯫ ꯗꯣꯛꯇꯔꯅ ꯍꯥꯏꯔꯛꯀꯅꯤ, "ꯑꯦ, ꯑꯦꯟꯇꯤꯕꯥꯌꯣꯇꯤꯛ ꯆꯥꯈꯣ, ꯑꯣꯏꯁꯟꯈꯣ, ꯑꯗꯨꯒ ꯍꯞꯇꯥ ꯑꯃ ꯅꯨꯃꯤꯠ 10ꯅꯤ ꯂꯥꯛꯑꯀꯥꯟꯗ ꯑꯩ ꯌꯦꯡꯉꯒ ꯅꯥꯏ ꯊꯣꯛꯄ꯭ꯔꯥ ꯑꯣꯏꯁꯜꯂꯕ꯭ꯔꯥ" ꯍꯥꯏꯔꯀꯥꯟꯗ ꯐꯣꯠꯀꯗꯧꯔꯤꯕꯅꯤ꯫ ꯏꯚꯟ ꯑ ꯁ꯭ꯃꯣꯜ ꯋꯨꯟ ꯀꯣ, ꯑꯗꯨꯒ ꯏꯃꯨꯡꯗ ꯑꯁꯣꯛꯄ ꯌꯥꯎꯈ꯭ꯔꯤꯕ, ꯑꯁꯤꯕ ꯌꯥꯎꯈ꯭ꯔꯤꯕ, and who are displaced from their respective homes, ꯃꯣꯏꯒꯤ ꯋꯨꯟꯗꯨꯗꯤ it will take a long time. ꯑꯗꯨꯒ ꯄꯣꯂꯤꯇꯤꯀꯦꯜ ꯁ꯭ꯇꯦꯠꯃꯦꯟꯗ ꯑꯩꯈꯣꯏꯅ ꯈꯨꯗꯛꯇ ꯂꯣꯏꯁꯤꯟꯒꯅꯤ ꯅꯠꯇ꯭ꯔꯒ ꯌꯥꯅꯕ ꯍꯣꯠꯅꯔꯤ ꯀꯥꯏꯕꯗꯨꯗꯤ, ꯃꯤꯆꯝ ꯄ꯭ꯔꯖꯥꯁꯦ ꯑꯄꯪꯕ ꯅꯠꯇꯦ ꯍꯥꯏꯕꯗꯣ ꯑꯗꯨꯗꯤ ꯃꯌꯥꯝ ꯂꯣꯏꯅ ꯈꯪꯉꯦ꯫ ꯑꯗꯨꯅ don't make false statement to the people. ꯃꯤꯑꯣꯏꯕꯗ, ꯄ꯭ꯔꯖꯥꯗ ꯅꯠꯇ꯭ꯔꯒ ꯑꯩꯈꯣꯏꯒꯤ ꯏꯂꯦꯛꯁꯟꯒꯤ ꯀꯦꯝꯄꯦꯟꯒꯤꯗꯃꯛꯇ ꯃꯗꯨꯃꯥꯏꯅ ꯑꯩꯈꯣꯏꯒꯤ ꯑꯣꯏꯔꯣꯏꯗꯧꯕ ꯉꯝꯃꯣꯏꯗꯕꯗꯨꯗꯤ ꯄꯪꯍꯥꯏ ꯍꯥꯏꯕ ꯐꯠꯇꯦ꯫ ꯑꯗꯨꯒ ꯆꯨꯝꯅ ꯆꯨꯝꯅ ꯃꯥꯒꯤ ꯑꯩꯈꯣꯏ ꯊꯥ ꯑꯃ ꯂꯩꯔꯒ ꯁꯤ ꯄꯥꯡꯊꯣꯛꯄꯒꯤ ꯑꯦꯐꯔꯠ ꯑꯃ ꯇꯧꯖꯒꯦ, ꯁꯨꯃꯥꯏꯅ ꯃꯊꯪ ꯃꯊꯪ ꯑꯣꯏꯅ systematically we have this in the line, ꯑꯩꯈꯣꯏ ꯃꯇꯝ ꯈꯔ ꯑꯁꯤ ꯉꯝꯖꯒꯦ, ꯁꯤ ꯄꯥꯡꯊꯣꯛꯆꯒꯦ ꯀꯥꯏꯅ ꯍꯥꯏꯕꯗꯨꯅ ꯑꯃꯅꯤ꯫ ꯑꯗꯨꯒ ꯈꯨꯗꯛꯇ ꯍꯦꯛꯇ ꯑꯩ ꯁꯤ ꯂꯣꯏꯔꯀꯥꯟꯗ I will solve the problem ꯀꯥꯏꯅ ꯍꯥꯏꯔꯛꯑꯒꯗꯤ, we were used, we were abused. ꯑꯩꯈꯣꯏ ꯈꯔ ꯈꯠꯅꯍꯜꯂꯒ ꯄꯨꯛꯅꯤꯡꯗ ꯑꯩꯈꯣꯏꯒꯤ ꯂꯤꯂꯥ ꯑꯃꯒꯤ ꯌꯦꯡꯕꯒꯤ, ꯂꯤꯂꯥꯗꯨꯗꯤ ꯂꯤꯂꯥꯅꯤ, ꯃꯤꯒꯤ ꯁ꯭ꯀ꯭ꯔꯤꯞꯅꯤꯀꯣ, and you do not play with the lives of human beings. ꯑꯗꯨꯅꯤ ꯑꯩꯈꯣꯏꯅ ꯍꯧꯖꯤꯛ ꯍꯥꯏꯔꯤꯁꯦ꯫ ꯊꯥꯒꯠꯆꯔꯤ ꯑꯣꯖꯥ꯫ ꯑꯗꯨꯒ ꯂꯣꯏꯁꯤꯜꯂꯛꯄꯗ ꯑꯩꯈꯣꯏꯒꯤ ꯃꯅꯤꯄꯨꯔꯗ ꯂꯩꯔꯤꯕ ꯃꯤꯌꯥꯝ ꯄ꯭ꯔꯖꯥꯁꯤꯡꯁꯤꯗ ꯍꯥꯏꯕ ꯇꯥꯔꯦ ꯑꯣꯖꯥ, ꯂꯥꯛꯂꯤꯕ ꯏꯂꯦꯛꯁꯟ ꯑꯁꯤꯒ ꯃꯔꯤ ꯂꯩꯅꯅ ꯀꯔꯤ ꯑꯄꯤꯜ ꯇꯧꯕꯤꯅꯤꯡꯉꯦ ꯍꯥꯏꯕꯗꯨꯁꯨ꯫ ꯑꯩꯈꯣꯏꯒꯤ ꯏꯂꯦꯛꯁꯟꯗ ꯃꯇꯝ ꯀꯨꯏꯅ ꯎꯔꯛꯑꯦ꯫ ꯃꯅꯤꯄꯨꯔꯁꯤ ꯍꯥꯏꯅꯔꯝꯃꯤ, ꯑꯩꯈꯣꯏꯒꯤ ꯃꯅꯤꯄꯨꯔꯒꯤ ꯑꯩꯈꯣꯏꯒꯤ ꯚꯣꯇꯔ ꯃꯌꯥꯝ ꯑꯁꯦ ꯁꯦꯟꯅ ꯂꯩꯕ ꯌꯥꯕ ꯉꯥꯛꯇꯅꯤ ꯀꯥꯏꯁꯤ, even the amount that is spent by the candidate ꯍꯥꯏꯅꯔꯛꯄꯗꯣ ꯑꯩꯈꯣꯏ ꯂꯝꯗꯝꯁꯤꯒꯤꯗꯤ ꯌꯥꯝꯅ ꯏꯀꯥꯏꯅꯤꯡꯉꯥꯏ ꯑꯣꯏꯕ ꯑꯃꯅꯤ꯫ ꯑꯩꯈꯣꯏꯒꯤ ꯌꯥꯝꯅ ꯅꯛꯅꯔꯤꯕ, ꯑꯩꯈꯣꯏꯒꯤ ꯍꯦꯛ ꯊꯪꯅꯔꯤꯕ ꯁ꯭ꯇꯦꯠ ꯃꯌꯥꯝꯗꯀꯣ, ꯅꯥꯒꯥꯂꯦꯟ, ꯑꯩꯈꯣꯏ ꯏꯂꯦꯛꯁꯟ ꯃꯅꯨꯡꯗ ꯆꯠꯂꯦ꯫ ꯀꯦꯟꯗꯤꯗꯦꯠ ꯑꯃꯅ ꯍꯥꯏꯕꯗ ꯑꯩꯈꯣꯏ ꯀꯦꯟꯗꯤꯗꯦꯠꯁꯤ ꯄꯩꯁꯥ ꯌꯥꯝ ꯆꯪꯉꯦꯅꯀꯣ꯫ ꯏꯚꯟ ꯑꯔꯨꯅꯥꯆꯜꯒꯤ ꯏꯂꯦꯛꯁꯟ ꯍꯧꯖꯤꯛ ꯃꯣꯏ ꯄꯩꯁꯥ ꯌꯥꯝ ꯆꯪꯉꯦꯅ ꯍꯥꯏꯔꯤ, ꯏꯂꯦꯛꯁꯟ ꯌꯥꯝ ꯆꯪꯉꯦꯅ ꯍꯥꯏꯔꯤ꯫ ꯃꯤꯖꯣꯔꯥꯝ ꯍꯥꯏꯕ ꯂꯝꯁꯦ, ꯄꯤꯛꯈ꯭ꯔꯕ ꯂꯝꯁꯦ, ꯁꯤꯗ ꯑꯩꯈꯣꯏꯒꯤ ꯁꯤꯚꯤꯜ ꯁꯣꯁꯥꯏꯇꯤ ꯃꯌꯥꯝꯅ ꯑꯩꯈꯣꯏꯒꯤ ꯄꯩꯁꯥ ꯀꯦꯟꯗꯤꯗꯦꯠ ꯑꯃꯅ ꯄꯨꯊꯣꯔꯛꯄ ꯅꯠꯇ꯭ꯔꯒ ꯚꯣꯇꯔ ꯃꯌꯥꯝꯗ ꯂꯩꯅꯕ ꯍꯣꯠꯅꯔꯛꯄꯗ, there is a very strong objection from this very state ꯀꯣ꯫ ꯌꯪ ꯃꯤꯖꯣ, ꯑꯩꯈꯣꯏꯒꯤ YMAꯅ ꯂꯩꯔꯤꯕꯀꯣ, ꯑꯩꯈꯣꯏꯁꯨ ꯍꯦꯛ ꯃꯍꯩꯔꯣꯏ ꯑꯣꯏꯔꯛꯄꯗꯒꯤ ꯃꯊꯪ ꯃꯊꯪ ꯂꯥꯛꯄꯗꯒꯤ ꯍꯥꯏꯕꯗꯨꯅꯤ, ꯑꯩꯈꯣꯏꯅ ꯀꯔꯤꯒꯨꯝꯕ ꯏꯔꯥꯡ ꯈꯔꯗꯒꯤ ꯃꯤꯖꯣꯔꯥꯝ ꯅꯠꯇ꯭ꯔꯒ ꯑꯩꯈꯣꯏꯒꯤ ꯊꯣꯛꯏꯕꯁꯤꯗꯒꯤ ꯑꯩꯈꯣꯏꯒꯤ ꯐꯖ ꯐꯖꯗꯕ ꯋꯥꯍꯩ ꯍꯥꯏꯅꯔꯤ꯫ ꯑꯗꯨꯕꯨ ꯅꯥꯒꯥꯂꯦꯟ, ꯑꯗꯨꯗꯒꯤ ꯑꯔꯨꯅꯥꯆꯜ ꯄ꯭ꯔꯗꯦꯁ, ꯑꯁꯥꯝ, ꯏꯅꯛ ꯅꯛꯅ ꯂꯩꯕꯁꯤꯗ ꯑꯩꯈꯣꯏ ꯏꯂꯦꯛꯁꯟꯗ ꯄꯩꯁꯥ ꯀꯌꯥꯝ ꯊꯥꯗꯩ ꯍꯥꯏꯕꯗꯨꯒ ꯑꯩꯈꯣꯏꯒꯤ ꯍꯟꯗꯛꯇ ꯃꯤꯖꯣꯔꯥꯝꯗ ꯄꯥꯡꯊꯣꯛꯈꯤꯕ ꯚꯣꯠꯇꯨꯗ ꯀꯦꯟꯗꯤꯗꯦꯠ ꯑꯃꯅ ꯄꯩꯁꯥ ꯀꯌꯥꯝ ꯊꯥꯗꯩ ꯍꯥꯏꯕꯗꯣ, ꯃꯅꯤꯄꯨꯔꯗ ꯊꯥꯗꯔꯝꯕꯗꯨꯒ ꯃꯤꯖꯣꯔꯥꯝꯗ ꯀꯦꯟꯗꯤꯗꯦꯠ ꯑꯃ ꯊꯥꯗꯕꯗꯨꯒ 100ꯗ ꯃꯈꯣꯏ 10ꯐꯥꯎ ꯊꯥꯗꯔꯝꯃꯣꯏꯀꯣ꯫ ꯐꯖꯅ ꯃꯥꯒꯤ ꯀꯣꯟꯇ꯭ꯔꯤꯕ꯭ꯌꯨꯁꯟ ꯆꯠꯊꯔꯛꯀꯗꯕ ꯚꯣꯇꯔꯁꯤꯡꯁꯤꯅ ꯌꯥꯝꯅ ꯃꯑꯣꯡ ꯇꯥꯅ ꯊꯥꯗꯩ꯫ There are some ways how we should learn from some things ꯀꯣ꯫ ꯃꯥꯒꯤ ꯀꯔꯝ ꯀꯔꯝꯕ ꯃꯑꯣꯡꯗꯒꯤ ꯐꯖꯕ ꯅꯠꯇ꯭ꯔꯒ ꯃꯑꯣꯡꯗ, ꯑꯩꯈꯣꯏꯒꯤ ꯑꯇꯣꯞꯄ ꯂꯝ, ꯂꯝꯗꯤ ꯄꯟꯗ꯭ꯔꯒꯁꯨ ꯁ꯭ꯇꯦꯠ ꯑꯃꯗ ꯈꯨꯂꯥꯛꯄ ꯑꯃ ꯂꯥꯛꯑꯒ ꯅꯠꯇ꯭ꯔꯒ ꯚꯤꯂꯦꯖꯀꯤ ꯄ꯭ꯔꯙꯥꯟ ꯑꯃꯅ ꯂꯥꯛꯑꯒ ꯁꯤ ꯑꯩꯈꯣꯏꯒꯤ ꯁꯦꯟꯇ꯭ꯔꯦꯜ ꯏꯟꯗꯤꯌꯥꯗ, UPꯗ, ꯕꯤꯍꯥꯔꯗ ꯍꯥꯏꯕ ꯃꯤ ꯑꯃꯅ ꯍꯦꯛ ꯉꯁꯤꯒꯤ ꯁꯤꯗ ꯚꯣꯠ ꯂꯣꯏ ꯊꯥꯗꯧꯒ ꯍꯥꯏꯔꯒ ꯐꯝꯃꯒ ꯄꯪꯊꯥ ꯊꯥꯗꯈꯤꯕꯒꯤ ꯋꯥꯔꯤꯁꯨ ꯂꯩꯔꯤꯀꯣ꯫ ꯑꯗꯨ ꯅꯠꯇꯕꯤꯗ ꯅꯣꯔꯠ ꯏꯁꯇꯔꯟ ꯁ꯭ꯇꯦꯠꯁꯤꯗ ꯀꯔꯝꯕ ꯃꯑꯣꯡꯗ ꯏꯂꯦꯛꯇꯣꯔꯦꯜ ꯄ꯭ꯔꯣꯁꯦꯁ ꯑꯃꯅ ꯀꯦꯟꯗꯤꯗꯦꯠꯄꯨ ꯚꯣꯠ ꯊꯥꯗꯩ ꯅꯠꯇ꯭ꯔꯒ ꯀꯃꯥꯏꯅ ꯀꯦꯝꯄꯦꯟ ꯇꯧꯏ ꯍꯥꯏꯕꯁꯦ, I think irrespective of anything what is happening in this region, there are certain things that in the electoral process we can learn from one of our neighbors. ꯍꯥꯏꯗꯤ ꯑꯩꯈꯣꯏꯅ ꯁꯦ ꯑꯩꯅ, ꯇꯥꯖꯤꯗꯥꯒ ꯑꯩꯒ ꯃꯣꯠ ꯃꯥꯟꯅꯗꯕ ꯂꯩꯔꯝꯕ ꯌꯥꯏ, but still I can learn many things from you. ꯑꯌꯨꯛ ꯉꯟꯇꯥꯗ ꯍꯧꯒꯠꯂꯤ, ꯑꯍꯜ ꯂꯃꯟꯒꯤ ꯁꯦꯕꯥ ꯇꯧꯏ, ꯂꯥꯏꯔꯤꯛ ꯂꯥꯏꯁꯨ ꯐꯖꯅ ꯃꯑꯣꯡ ꯇꯥꯏ, ꯂꯝꯆꯠ ꯂꯩꯀꯥꯏꯗ ꯀꯔꯤꯗ ꯍꯥꯏꯕꯒꯤ, there are many things I can learn from you. Likewise, I think ꯃꯅꯤꯄꯨꯔꯒꯤ ꯁꯣꯁꯤꯌꯦꯜ ꯁ꯭ꯇ꯭ꯔꯛꯆꯔꯁꯤꯗ ꯂꯩꯔꯤꯕ ꯏꯟꯈꯠꯂꯛꯏꯕ ꯃꯌꯥꯝ ꯑꯁꯤꯅ ꯂꯝꯗꯝ ꯂꯝꯗꯝꯗꯒꯤ ꯑꯩꯈꯣꯏꯁꯨ ꯀꯔꯤ ꯀꯔꯤ ꯃꯑꯣꯡꯁꯦ ꯑꯩꯈꯣꯏ ꯑꯦꯗꯣꯞ ꯅꯠꯇꯦ, ꯑꯩꯈꯣꯏ ꯀꯔꯝꯕ ꯃꯑꯣꯡꯗ ꯏꯟꯁꯤꯒꯦ ꯍꯥꯏꯕꯗꯣ ꯉꯁꯤ ꯑꯩꯈꯣꯏ ꯃꯔꯛ ꯑꯃ ꯍꯥꯏꯅꯔꯝꯃꯤ꯫ ꯃꯅꯤꯄꯨꯔꯒꯤ ꯈ꯭ꯋꯥꯏꯗꯒꯤ ꯏꯟꯈꯠꯂꯛꯏꯕ ꯅꯍꯥꯁꯤꯡ ꯑꯁꯤ ꯌꯥꯝꯅ ꯑꯥꯏꯗꯤꯌꯦꯂꯤꯁꯇꯤꯛ ꯑꯣꯏꯀꯣ꯫ ꯍꯥꯏꯗꯤ ꯑꯆꯨꯝꯕ ꯄꯥꯡꯊꯣꯛꯀꯗꯕꯅꯤ, ꯑꯆꯧꯕ ꯇꯧꯔꯛꯀꯗꯕꯅꯤ ꯍꯥꯏꯔꯕ ꯃꯇꯝꯗ ꯀꯦꯟꯗꯤꯗꯦꯠ ꯑꯃꯅ ꯅꯣꯡꯃ ꯆꯔꯥ ꯑꯃꯗ ꯃꯈꯣꯏꯒꯤ ꯚꯣꯠ ꯂꯩꯈꯤꯕ ꯍꯥꯏꯕꯗꯣ ꯍꯧꯖꯤꯛ ꯍꯟꯖꯟ ꯍꯟꯖꯟꯅ ꯍꯥꯏꯅꯔꯛꯑꯦ꯫ ꯁꯤ MPꯒꯤꯗꯗꯤ ꯎꯔꯛꯇꯕ ꯌꯥꯏꯀꯣ, ꯍꯌꯦꯡ MLAꯒꯤꯗ ꯂꯣꯏꯅꯃꯛꯇꯅꯦ꯫ ꯑꯥꯎꯇꯔ ꯃꯅꯤꯄꯨꯔꯒꯤ ꯑꯣꯏꯒꯦꯔꯥ, ꯏꯟꯅꯔ ꯃꯅꯤꯄꯨꯔꯒꯤ ꯑꯣꯏꯒꯦꯔꯥ, ꯃꯔꯛ ꯃꯔꯛꯇ ꯀꯦꯟꯗꯤꯗꯦꯠ ꯑꯃꯅ ꯆꯥꯛ ꯑꯃ ꯈꯥꯡꯉꯒ ꯀꯌꯥꯝ ꯀꯨꯏꯅ ꯈꯥꯡꯕ ꯉꯝꯒꯗꯒꯦ ꯍꯥꯏꯕꯗꯣ, ꯀꯦꯟꯗꯤꯗꯦꯠꯇꯤ ꯃꯥꯗꯤ ꯁꯤꯒꯤ ꯀꯦꯟꯗꯤꯗꯦꯠꯁꯤꯗꯤ ꯑꯅꯤꯔꯛ ꯈꯥꯡꯕ ꯉꯝꯅꯤ, ꯑꯗꯨꯒꯤ ꯀꯦꯟꯗꯤꯗꯦꯠꯇꯨꯗꯤ ꯆꯥꯛ 10ꯔꯛ ꯈꯥꯡꯕ ꯉꯝꯒꯅꯤ, plus he has capacity to spend ꯍꯥꯏꯕꯒꯤ ꯄꯔꯁꯄꯦꯛꯇꯤꯞꯇꯨꯗ ꯌꯦꯡꯉꯒꯗꯤ, we will not be able to see a leader within ourselves. And I think it is the responsibility of the young people today who are idealistic, at least to ꯑꯩꯈꯣꯏꯒꯤ ꯋꯥꯈꯜꯗ ꯑꯍꯜ ꯂꯃꯟꯗ ꯂꯩꯀꯥꯏꯗ ꯑꯣꯏꯔꯁꯨ ꯑꯁꯨꯝ ꯇꯧꯒꯨꯝꯁꯤꯀꯣꯅ ꯍꯥꯏꯕꯗꯣ꯫ ꯅꯍꯥꯟꯃꯨꯛ ꯑꯩꯅ ꯏꯂꯦꯛꯁꯟ ꯃꯃꯥꯡꯗ ꯍꯥꯏꯖꯔꯝꯕꯗꯨꯅꯦ, ꯑꯩꯈꯣꯏ ꯀꯩꯅꯣ ꯃꯃꯥꯡꯗꯀꯣ, ꯑꯩꯈꯣꯏꯒꯤ ꯀꯦꯟꯗꯤꯗꯦꯠꯅ ꯑꯩꯈꯣꯏꯒꯤ ꯆꯥꯛ ꯀꯧꯕꯗ ꯅꯠꯇ ꯂꯩꯀꯥꯏꯗ ꯑꯩꯈꯣꯏ ꯅꯍꯥ ꯃꯌꯥꯝꯅ, ꯏꯟꯈꯠꯂꯛ ꯃꯌꯥꯝꯅ ꯑꯩꯈꯣꯏ ꯆꯥꯛ ꯆꯥꯕ ꯌꯥꯎꯔꯣꯏꯅ ꯍꯥꯏꯕ ꯉꯝꯕ ꯑꯩꯈꯣꯏ ꯏꯟꯈꯠꯂꯛꯄ ꯃꯍꯩꯔꯣꯜ ꯄꯥꯝꯃꯤ꯫ ꯑꯗꯨꯒ ꯆꯍꯤ 30ꯒꯤ ꯃꯈꯥꯗ ꯂꯩꯕ ꯃꯌꯥꯝ, ꯑꯩꯈꯣꯏ ꯀꯦꯟꯗꯤꯗꯦꯠ ꯃꯌꯥꯝꯅ ꯆꯥꯛ ꯈꯥꯡꯉꯛꯄꯗ ꯆꯥꯔꯣꯏ ꯍꯥꯏꯕ ꯉꯝꯕ, ꯆꯠꯂꯣꯏ ꯍꯥꯏꯕ ꯉꯝꯕ, we will, ꯑꯩꯈꯣꯏ ꯗꯤꯕꯦꯠ ꯍꯥꯏꯅꯔꯤꯒ ꯍꯥꯏꯕꯒꯨꯝꯕꯗꯣ, we are looking for their wisdom, for their help towards the elderly people. ꯑꯍꯜ ꯂꯃꯟ ꯃꯌꯥꯝꯗ ꯃꯈꯣꯏꯅ ꯑꯃꯨꯛ ꯌꯨꯠ ꯃꯌꯥꯝꯅ ꯗꯤꯔꯦꯛꯁꯟ ꯑꯃ ꯄꯤꯕꯗꯣ, that is a time. ꯑꯃꯨꯛ ꯍꯟꯅ ꯅꯧꯍꯧꯅ we should reinforce the strength of our youth today during the process of election. ꯑꯗꯨꯃꯥꯏꯅ ꯈꯨꯝꯒꯦ ꯇꯥꯖꯤꯗ꯫ ꯊꯥꯒꯠꯆꯔꯤ ꯑꯣꯖꯥ, ꯃꯔꯤꯛ ꯆꯨꯝꯕ, ꯌꯥꯝꯅ ꯆꯨꯝꯈ꯭ꯔꯕ, ꯃꯃꯜ ꯌꯥꯝꯂꯕ ꯋꯥꯐꯝ ꯀꯌꯥ ꯑꯃ ꯊꯝꯕꯤꯈ꯭ꯔꯦ꯫ ꯑꯗꯨꯒ ꯑꯣꯖꯥꯒꯤ ꯆꯤꯜꯂꯕ ꯃꯇꯝ ꯀꯌꯥ ꯑꯃ ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣ ꯑꯁꯤꯗ ꯂꯦꯡꯕꯤꯔꯛꯇꯨꯅ ꯅ꯭ꯌꯨꯁ ꯑꯦꯅꯥꯂꯥꯏꯁꯤꯁꯀꯤ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯑꯣꯖꯥꯕꯨ ꯍꯟꯅ ꯍꯟꯅ ꯊꯥꯒꯠꯆꯔꯤ꯫ ꯃꯇꯥꯡ ꯑꯁꯤꯗ ꯑꯌꯨꯛꯀꯤ ꯅ꯭ꯌꯨꯁ ꯑꯦꯅꯥꯂꯥꯏꯁꯤꯁ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨꯁꯨ ꯑꯃꯨꯛꯀ ꯍꯟꯅ ꯊꯥꯒꯠꯆꯔꯤ꯫